Somna Kandana Sinnamadra Equine over Funglivasi, JJ Luinabi Mahaki Nupi Aduna, JJ da Hidalang took Taidun Lay, Tanjadru Mahana, JJ da Karsanda Saripasi Kanano Hadun Hangi, Maki Mamingasi, Equi Sumang Telonda, Warisanabasi Tare, Magasi Bukanano Hadun Hangpa Matamda, JJ Nare, Magasi, Light Hazard Mishakamani. Why Rutaru Matamda, Mahaki Nupitun Hare, Man lighted Hazard of Gimaram Masulam Bayai. Mahaki Matwai the Sakiva Mashoidin Yongani, Maramaduna, Mahagasi lighted Hazard of Warren when Hadun Hare. Tanjadu the JJ Shevari do Laktuna, Samji Amasung Mahaki Machanupi Lilavati do, Mafamasila Hadun Hare. Why Rutaru Matamda, JJ and Makoini Bukanano Hadun Hange, Kanano Hadun Hapamiku Badula Mahaki, Sevari Dun Hare. Adomna Dwarika concert Matamda, Charan Sevato Hankibaduni Haduna Harakumikubaduda, Mark in a Piduna, Kaying Pumikubaduda, Marksu Wadu Makata Kidri, Madagidi, JJ Sumapa Maduri Tolatuna, Samji Unavalay, Samji Unabumatamda, Mahag Yamna, Ing Tamna Changai, Samji Dishomakana Matas Habna Lore Maramdi, Marki Machanupi Edo Mabu Kangle, Haividi Mirole. Maramaduna JJbu Mahapul option Mina Bagidamakta, Mahaki Machanupi dubu Mapam Masida Putun Lakivani, Adubo, JJ Nadi Mahaki Machanupi dubu option Bangamoy, Angangasi, Tugai Krasi, Kahang Krasi, Haidun Hare, Abortion Taurasi, Kanaba Doctor Karale, Haidun Hare, why do Taru Matamda, Samji, Yamas How Habidoiki, JJD Kaisun Sati Vida Mahak Mapama Dudaki Chanki get away. Tabudabu Samjina Quella Lawi Mongadu Tab Matamda, Machanupi to Sumahapu in Topi Batari Haduna Pakaladuna, JJ Makonga Dutuki, Makonga Dutu, Matamda, JJ Mahapu Nitina, Nusina Concapiraduna, I Panabal in a Singi Hadun Hare, Angasi, Lococracy Hadun Harapumikuba Duda, Somna Kandadi, Lila Vatina di, JJ Sibuluna Kanjari Vanina, Nahaki Natsazi, Mangan Kivapam di Hadun Hare. Madagidi was Ikaivatare Haduna, JJ and Mahaki Midagi, Ladu Maloki, Masigi Laduasi, Datureki Ladu Hadun Haine, Aduga, Masigi Ladusi, Sijina Bataragadi, Angang Kaibasu Yamna Yawi Haduna, Mahana, Masigi Ladusi, Pek Pekatam Kivani, Tasina Habataragadi Mahagasi, Nupi Kiaga, Sambok Tonavanina, Tanza Matamda, Pegnan or Bisu Cameron Yawunina, Angang Kaina Bagida Maktam Masugum Hidak Sangasi, Mahaki Malak the Tamkivani. Maramaduna Ladu do Mahali Lavati the Pijaki, Lavati su, Harau Harauna Havna Sake, Mato Urba Matam the Somla Kanari, Samji Havidi, Lilavati Mabunga Dunadi, Masigi, Hidakasi Chagano Haiduna, Ladu Si Sagano Haiduna, Machanupi Panayam Kamze, Adu Machanupi Dudi, Mahaki, Shona Pijerabani, Haiduna, Adumak Chake, Numidagi Matamga Oibane, Nong Chubane. Matamadura, Lilavati Amasung Mahaki, Mabungado, Sorok Lamzao to the Tolapagi Mikubaduda, Machanupi Dusu, Hidadu Salvatigi, Masadu Namakta Bahore, Masadu, Hanjin Oba Habidu Ore, Tanza Saru Bahagadram Mapam Maduda, Karsan La Pagamapa Chanaduna Tinaki, Karsana Kadore Haduna Hangmatamda, Haveli Manuna Changubani, Aduga Haveli Manuna Changubatamda, Ayi Chanupi Sida, JJ na Prasadi, the Haduna Laduma Pizero Bataki, Masuna Tokibani Haduna Mahasu Wadu Lola Dunakumki, Mahasi, Pegnan Ori Habigi, Wapam Masidi Kangi Adubo, Pegnan Orivasi, JJ no Ohenbani Habasi Madi, Shungai Haikide. Maduri the Karsan Su Mahana, Telagari Maporatuna, Makoibo Hospital Damna Punaba, Honabagi Mikubaduda, Haveli the Gi Makoi and Libu, Kanago Misakana Park Pusanki, Amazon Haveli Git Hong Dulonsinki, Somna Kanadi, Karsan Su, Upari Travelina Haveli, the Wo Koid and a Kuchin Chendrele, Madagi Mafam Maduda Makoigi, Kongangadugi Mukia Pandit Aduga Tenaki, Mukia Pandit Adu Teneruba Matamda, me and Ubra Nupa Maganupi Magani, Makoidu Haveli Manata Lerambani Adu Mankre Hadun Hare. Why do Taruba Matamda Mukiadun Hare? Haveli Sina Mikia Pusika Losan Cravani, Masida Tirulano Hadun Hare. Why do Taruba Matamda Karsan Hare? Kaliguma Masi Wapam Singasi Kanga Taragadi, Adomna, Kaliguma Tabam the packet Pitripasi Kaligino Hadun Hamba Matamda, JJC Hausitian Powerful Oire Amasung, Maki Mamingasi Kanga Mi Lake, Mapu Mi Kudiman Line Hadun Lana Libni Aduga, Haveli Sida Lakiba Lantum Singasisu, Maki Haktaki Lakiba Naktani. Maramaduna Aquina Mahaki Wapam Singasida, could Tinjilubangam de Hadun Hare, Haveli, Manung the Lane Aquina Tabaxi to Wangam de Maramaduna, Karsandas, Nangna, Haveli Mapandagi, Layatuna, Mahaki, Amorpa Singasi Puto Hadun Hare, Tasena Harba Matamda, Karsandas, a writer Oi Habasi Kangi, covered as Japon Cameron, article Cameron, Iri Habasi Su, Mukia Kambagi, Karsandas, Sum the High Kivani.
ꯃꯗꯒꯤꯗꯤ ꯅꯣꯡꯉꯥꯜꯂꯛꯄ ꯃꯇꯝꯗ ꯀꯔꯁꯟ ꯗꯥꯁꯁꯨ ꯗꯥꯗꯥꯚꯥꯏ ꯅꯥꯎꯔꯣꯖꯤꯒꯤ ꯃꯅꯥꯛꯇ ꯂꯩ ꯑꯃꯁꯨꯡ ꯖꯦꯖꯦꯒꯤ ꯃꯇꯥꯡꯗ ꯑꯃꯁꯨꯡ ꯍꯕꯦꯂꯤꯗ ꯊꯣꯛꯂꯤꯕ ꯊꯧꯗꯣꯛꯁꯤꯡ ꯑꯗꯨꯒꯤ ꯃꯇꯥꯡꯗ ꯂꯣꯏꯅ ꯇꯝꯃꯤ ꯑꯃꯁꯨꯡ ꯃꯍꯥꯛꯀꯤ ꯅꯨꯄꯤ ꯀꯤꯁꯣꯔꯤꯗ ꯖꯦꯖꯦꯅ ꯇꯧꯈꯤꯕ ꯃꯌꯥꯝꯁꯤꯡ ꯑꯗꯨ ꯂꯣꯏꯅ ꯇꯝꯕ ꯃꯇꯝꯗ ꯗꯥꯗꯥꯚꯥꯏ ꯅꯥꯎꯔꯣꯖꯤꯗ ꯀꯔꯤ ꯇꯧꯁꯤꯒꯦ ꯍꯥꯏꯗꯨꯅ ꯈꯟꯅꯕ ꯃꯇꯝ ꯑꯗꯨꯗ ꯗꯥꯗꯥꯚꯥꯏ ꯅꯥꯎꯔꯣꯖꯤꯁꯨ ꯀꯔꯤꯝꯇ ꯇꯧꯕ ꯉꯝꯃꯣꯏ ꯈꯨꯡꯒꯪ ꯑꯁꯤꯒꯤ ꯃꯨꯈꯤꯌꯥ ꯐꯥꯎꯅ ꯀꯔꯤꯝꯇ ꯇꯧꯕ ꯉꯝꯗ꯭ꯔꯒ ꯑꯩꯈꯣꯏꯅ ꯀꯔꯤ ꯇꯧꯕ ꯉꯝꯗꯣꯔꯤꯕꯅꯣ ꯍꯥꯏꯗꯨꯅ ꯃꯍꯥꯛꯅ ꯀꯔꯁꯟ ꯗꯥꯁꯇ ꯍꯥꯏꯈꯤ ꯃꯁꯨꯒꯨꯝꯕ ꯃꯆꯥ ꯃꯁꯨꯒꯤ ꯋꯥ ꯑꯁꯤꯗ ꯑꯩꯈꯣꯏ ꯋꯥ ꯂꯣꯏꯁꯤꯟꯒꯨꯝꯁꯤ ꯑꯩꯈꯣꯏꯒꯤ ꯃꯔꯨꯑꯣꯏꯕ ꯊꯕꯛꯇꯤ ꯂꯩꯕꯥꯛ ꯑꯁꯤꯕꯨ ꯁꯦꯝꯗꯣꯛꯄ ꯑꯁꯤꯅꯤ ꯋꯥꯍꯩꯗꯨ ꯇꯥꯔꯨꯕ ꯃꯇꯝꯗ ꯀꯔꯁꯟ ꯗꯥꯁꯅ ꯍꯥꯏꯔꯤ ꯀꯔꯤꯒꯨꯝꯕ ꯑꯩꯈꯣꯏꯅ ꯂꯩꯕꯥꯛ ꯁꯦꯝꯗꯣꯛꯄ ꯄꯥꯝ ꯇꯥꯔꯒꯗꯤ ꯏꯁꯥꯒꯤ ꯌꯨꯝ ꯍꯥꯟꯅ ꯁꯦꯝꯗꯣꯛꯄ ꯁꯦꯡꯗꯣꯛꯄ ꯆꯨꯝꯗꯕ꯭ꯔꯥ ꯃꯗꯒꯤꯗꯤ ꯗꯥꯗꯥꯚꯥꯏ ꯅꯥꯎꯔꯣꯖꯤꯅ ꯍꯥꯏꯔꯤ ꯍꯣꯏ ꯐꯔꯦ ꯌꯨꯝꯒꯤ ꯋꯥꯐꯝ ꯍꯥꯏꯔꯒꯗꯤ ꯌꯨꯝꯒꯤ ꯋꯥ ꯑꯃ ꯍꯥꯏꯒꯦ ꯀꯤꯁꯣꯔꯤ ꯃꯐꯝ ꯑꯁꯤꯗ ꯂꯥꯛꯂꯝꯕꯅꯤ ꯃꯥꯅ ꯋꯥꯔꯤ ꯄꯨꯝꯕ ꯂꯣꯏꯅ ꯇꯝꯃꯤ ꯑꯗꯨꯒ ꯅꯪꯅ ꯃꯍꯥꯛꯀ ꯂꯨꯍꯣꯡꯕ ꯊꯨꯒꯥꯏꯔꯦ ꯍꯥꯏꯕꯒꯤ ꯋꯥꯐꯝꯁꯤꯡ ꯑꯁꯤꯁꯨ ꯇꯝꯃꯤ ꯅꯪꯅ ꯇꯧꯔꯤꯕ ꯊꯕꯛ ꯑꯗꯨ ꯆꯨꯝꯁꯨ ꯆꯨꯝꯃꯤ ꯂꯥꯟꯁꯨ ꯂꯥꯜꯂꯤ ꯀꯔꯤꯒꯨꯝꯕ ꯁꯃꯥꯖ ꯑꯃ ꯁꯦꯝꯗꯣꯛꯀꯦ ꯍꯥꯏꯇꯥꯔꯒꯗꯤ ꯑꯩꯈꯣꯏꯅ ꯊꯕꯛ ꯑꯍꯨꯝ ꯆꯪꯏ ꯑꯍꯥꯟꯕꯗ ꯁꯃꯥꯖ ꯑꯗꯨꯗ ꯂꯩꯔꯤꯕ ꯃꯤ ꯑꯗꯨꯕꯨ ꯃꯍꯥꯛꯀꯤ ꯑꯁꯣꯏꯕꯗꯨ ꯇꯥꯛꯀꯗꯕꯅꯤ ꯑꯗꯨꯒ ꯃꯍꯥꯛꯅ ꯃꯍꯥꯛꯀꯤ ꯑꯁꯣꯏꯕꯗꯨ ꯈꯪꯂꯛꯂꯕ ꯇꯥꯔꯒꯗꯤ ꯃꯍꯥꯛꯅ ꯃꯗꯨꯒꯤ ꯑꯁꯣꯏꯕꯗꯨ ꯀꯔꯝꯅ ꯁꯦꯝꯗꯣꯛꯀꯅꯤ ꯍꯥꯏꯕꯒꯤ ꯃꯇꯝ ꯑꯗꯨ ꯄꯤꯒꯗꯕꯅꯤ ꯑꯗꯨꯒ ꯃꯍꯥꯛꯄꯨ ꯑꯃꯨꯛ ꯁꯃꯥꯖ ꯑꯁꯤꯗ ꯑꯃꯨꯛ ꯍꯥꯟꯅꯒꯨꯝꯅ ꯂꯩꯍꯟꯕꯒꯤ ꯇꯥꯟꯖꯥ ꯑꯃ ꯄꯤꯒꯗꯕꯅꯤ ꯅꯪꯅ ꯀꯤꯁꯣꯔꯤꯕꯨ ꯃꯍꯥꯛꯀꯤ ꯑꯁꯣꯏꯕꯗꯤ ꯇꯥꯛꯂꯦ ꯑꯗꯨꯕꯨ ꯅꯪꯅ ꯃꯍꯥꯛꯄꯨ ꯃꯍꯥꯛꯀꯤ ꯑꯁꯣꯏꯕꯗꯨꯕꯨ ꯁꯦꯝꯗꯣꯛꯅꯕꯒꯤ ꯇꯥꯟꯖꯥꯗꯤ ꯑꯃꯠꯇ ꯄꯤꯈꯤꯗ꯭ꯔꯦ ꯃꯔꯝ ꯑꯗꯨꯅ ꯁꯃꯥꯖ ꯑꯁꯤꯕꯨ ꯁꯦꯝꯗꯣꯛꯀꯦ ꯍꯥꯏꯕ ꯇꯥꯔꯒꯗꯤ ꯅꯁꯥꯗꯒꯤ ꯍꯥꯟꯅ ꯍꯧꯒꯗꯕꯅꯤ ꯍꯥꯏꯗꯨꯅ ꯍꯥꯏꯔꯛꯏ ꯃꯗꯒꯤꯗꯤ ꯀꯔꯁꯟꯁꯨ ꯒ꯭ꯌꯥꯟ ꯇꯥꯔꯛꯄꯗꯤ ꯐꯔꯦ ꯑꯩ ꯉꯁꯤꯃꯛ ꯀꯤꯁꯣꯔꯤꯒ ꯎꯅꯔꯒꯦ ꯍꯥꯏꯗꯨꯅ ꯃꯍꯥꯛꯅ ꯗꯥꯗꯥꯚꯥꯏ ꯅꯥꯎꯔꯣꯖꯤꯗ ꯍꯥꯏꯔꯤꯉꯩ ꯃꯤꯀꯨꯞ ꯑꯗꯨꯗ ꯃꯐꯝ ꯑꯗꯨꯗ ꯃꯤ ꯑꯃ ꯍꯥꯊꯨ ꯌꯥꯝꯅ ꯄꯥꯈꯠꯅ ꯆꯦꯜꯂꯛꯏ ꯀꯩꯗꯧꯕ ꯌꯥꯎꯔꯒꯦ ꯍꯥꯏꯗꯨꯅ ꯍꯪꯕ ꯃꯇꯝꯗ ꯀꯔꯁꯟꯗ ꯅꯪ ꯂꯥꯛꯑꯣ ꯍꯥꯏꯗꯨꯅ ꯀꯔꯁꯟꯕꯨ ꯃꯍꯥꯛꯅ ꯃꯐꯝ ꯑꯗꯨꯗꯒꯤ ꯄꯨꯔꯗꯨꯅ ꯒꯨꯍꯥ ꯑꯃꯒꯤ ꯃꯅꯥꯛꯇ ꯄꯨꯗꯨꯅ ꯂꯥꯛꯏ ꯑꯗꯨꯒ ꯃꯍꯥꯛꯅ ꯒꯨꯍꯥꯗꯨꯒꯤ ꯃꯅꯥꯛꯇ ꯆꯪꯁꯤꯟꯗꯨꯅ ꯌꯦꯡꯂꯨꯕ ꯃꯇꯝꯗꯗꯤ ꯃꯍꯥꯛꯀꯤ ꯈ꯭ꯋꯥꯏꯗꯒꯤ ꯅꯨꯡꯁꯤꯖꯕꯤ ꯀꯤꯁꯣꯔꯤ ꯑꯗꯨ ꯃꯍꯥꯛ ꯒꯨꯍꯥꯗꯨꯗ ꯆꯣꯡꯊꯗꯨꯅ ꯁꯨꯁꯥꯏꯗ ꯇꯧꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛ ꯌꯥꯝꯅ ꯅꯤꯡꯉꯝꯃꯛꯇꯕ ꯍꯥꯏꯕꯗꯨ ꯑꯣꯏꯈꯤ ꯃꯔꯝꯗꯤ ꯀꯤꯁꯣꯔꯤꯕꯨ ꯃꯍꯥꯛꯅ ꯇꯥꯟꯖꯥ ꯑꯃꯈꯛꯇꯪ ꯄꯤꯒꯦ ꯍꯥꯏꯗꯨꯅ ꯂꯥꯛꯄ ꯃꯤꯀꯨꯞ ꯑꯗꯨꯗꯗꯤ ꯀꯤꯁꯣꯔꯤꯗꯤ ꯃꯐꯝ ꯑꯗꯨꯗ ꯁꯨꯁꯥꯏꯗ ꯇꯧꯗꯨꯅ ꯁꯤꯗꯨꯅ ꯂꯩꯔꯝꯃꯦ ꯀꯤꯁꯣꯔꯤꯒꯤ ꯑꯁꯤꯕ ꯍꯛꯆꯥꯡ ꯑꯗꯨ ꯃꯍꯥꯛꯀꯤ ꯃꯌꯨꯝꯗ ꯄꯨꯗꯨꯅ ꯂꯥꯛꯏ ꯃꯍꯥꯛꯀꯤ ꯃꯌꯨꯝꯗ ꯄꯨꯔꯛꯄ ꯃꯇꯝꯗ ꯃꯐꯝ ꯑꯗꯨꯒꯤ ꯃꯤꯁꯤꯡ ꯑꯗꯨꯁꯨ ꯂꯣꯏꯅ ꯇꯤꯜꯂꯤ ꯃꯐꯝ ꯑꯗꯨꯗ ꯀꯔꯁꯟꯁꯨ ꯃꯃꯤꯠꯇꯒꯤ ꯃꯄꯤ ꯏꯔꯥ ꯆꯤꯟꯊꯗꯨꯅ ꯀꯤꯁꯣꯔꯤꯒꯤ ꯑꯁꯤꯕ ꯍꯛꯆꯥꯡ ꯑꯗꯨꯕꯨ ꯎꯔꯗꯨꯅ ꯃꯃꯥꯡꯊꯛꯀꯤ ꯃꯇꯝꯗ ꯃꯈꯣꯏꯅꯤ ꯀꯣꯏꯅꯔꯤꯉꯩꯒꯤ ꯃꯤꯀꯨꯞ ꯑꯗꯨ ꯅꯤꯡꯁꯤꯡꯉꯛꯏ ꯀꯣꯏꯅꯔꯤꯉꯩ ꯃꯤꯀꯨꯞ ꯑꯗꯨꯗ ꯀꯤꯁꯣꯔꯤ ꯑꯁꯤ ꯂꯥꯏꯔꯤꯛ ꯄꯥꯗꯨꯅ ꯂꯩ ꯃꯗꯨꯗ ꯀꯔꯁꯟꯅ ꯃꯍꯥꯛꯄꯨ ꯂꯛꯅꯩ ꯂꯛꯅꯕꯒꯤ ꯃꯑꯣꯡ ꯑꯗꯨ ꯎꯔꯨꯕ ꯃꯇꯝꯗ ꯅꯪꯅ ꯀꯔꯤꯒꯤꯅꯣ ꯂꯛꯅꯔꯤꯁꯦ ꯂꯥꯏꯔꯤꯛ ꯐꯥꯎꯕ ꯄꯥꯍꯟꯗꯦ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯀꯔꯁꯟꯅ ꯅꯪꯒꯤ ꯂꯥꯏꯔꯤꯛ ꯄꯥꯕ ꯂꯥꯏꯔꯤꯛ ꯇꯝꯕꯗꯨꯅꯤ ꯑꯩꯅ ꯉꯥꯏꯔꯤꯕꯁꯦ ꯆꯍꯤ 4 ꯐꯥꯎꯕꯗꯤ ꯑꯩꯅ ꯅꯪꯕꯨ ꯂꯥꯏꯔꯤꯛ ꯇꯝꯕ ꯑꯁꯤ ꯉꯥꯏꯗꯨꯅ ꯂꯥꯛꯂꯦꯗꯅ ꯑꯗꯨꯒ ꯂꯥꯏꯔꯤꯛ ꯇꯝꯕ ꯑꯗꯨ ꯍꯦꯛ ꯂꯣꯏꯔꯕ ꯃꯇꯨꯡꯗ ꯑꯩꯈꯣꯏꯅꯤ ꯂꯨꯍꯣꯡꯅꯗꯕꯅꯤ ꯑꯩꯁꯨ ꯉꯥꯏꯉꯝꯗꯕ ꯍꯥꯏꯕꯗꯨ ꯑꯣꯏꯔꯦ ꯍꯥꯏꯗꯨꯅ ꯍꯥꯏꯔꯛꯏ ꯃꯗ ꯀꯤꯁꯣꯔꯤꯅ ꯌꯥꯝꯅ ꯑꯣꯏꯅꯖꯅ ꯍꯥꯏꯔꯛꯏ ꯀꯔꯤꯒꯤꯅꯣ ꯑꯩꯈꯣꯏꯅꯤ ꯂꯨꯍꯣꯡꯕ ꯑꯁꯨ ꯌꯥꯝꯅ ꯄꯥꯝꯃꯤꯕꯗꯤ ꯑꯩꯈꯣꯏꯅꯤ ꯂꯩꯃꯤꯟꯅꯕ ꯑꯁꯨ ꯌꯥꯝꯅ ꯄꯥꯝꯂꯤꯕꯁꯤ ꯀꯔꯤꯒꯤꯅꯣ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯀꯔꯁꯟꯅ ꯀꯤꯁꯣꯔꯤꯗ ꯍꯥꯏꯔꯛꯏ ꯑꯩꯒꯤꯅꯤ ꯍꯥꯏꯕꯗ ꯀꯅꯥꯕꯨ ꯂꯩꯔꯤ ꯅꯪ ꯅꯠꯇꯅ ꯅꯪꯅ ꯑꯩꯒꯤ ꯃꯔꯨꯞꯁꯨ ꯑꯣꯏꯔꯤ ꯑꯩꯒꯤ ꯅꯨꯡꯁꯤꯕꯤꯁꯨ ꯑꯣꯏꯔꯤ ꯑꯩꯒꯤ ꯏꯃꯨꯡ ꯃꯅꯨꯡꯁꯨ ꯑꯣꯏꯔꯤ ꯃꯗꯨꯗꯒꯤꯗꯤ ꯀꯤꯁꯣꯔꯤꯅ ꯃꯍꯥꯛꯄꯨ ꯂꯛꯅꯔꯗꯨꯅ ꯍꯥꯏꯔꯛꯏ ꯀꯔꯤꯒꯨꯝꯕ ꯑꯩ ꯑꯁꯤ ꯅꯪꯉꯣꯟꯗꯒꯤ ꯂꯥꯞꯅ ꯆꯠꯈꯤꯕ ꯇꯥꯔꯒꯗꯤ ꯅꯪꯒꯤ ꯁꯪꯁꯥꯔ ꯑꯁꯤꯗꯤ ꯄꯨꯡꯂꯣꯏ ꯂꯣꯏꯕꯒꯤ ꯃꯑꯣꯡꯅꯤꯅꯦ ꯆꯠꯂꯨ ꯀꯩꯗꯧꯕ ꯌꯦꯡꯉꯨ ꯍꯥꯏꯗꯨꯅ ꯀꯔꯁꯟꯅ ꯃꯍꯥꯛꯄꯨ ꯂꯛꯅꯔꯗꯨꯅ ꯅꯈꯣꯡ ꯊꯨꯗꯦꯛꯀꯗꯕꯅꯤ ꯍꯥꯏꯗꯨꯅ ꯍꯥꯏꯔꯛꯏ ꯑꯩꯕꯨ ꯑꯗꯨꯛ ꯌꯥꯝꯅ ꯅꯨꯡꯁꯤꯕ꯭ꯔꯅꯦ ꯍꯥꯏꯗꯨꯅ ꯀꯤꯁꯣꯔꯤꯅ ꯀꯔꯁꯟꯗ ꯍꯪꯉꯤ ꯅꯨꯡꯁꯤ ꯀꯩꯗꯧꯕꯒꯤ ꯅꯨꯡꯁꯤꯔꯣꯏꯗꯣꯔꯤꯕꯅꯣ ꯑꯩ ꯑꯁꯤ ꯅꯪ ꯂꯩꯕꯒꯤ ꯂꯩꯔꯤꯕꯅꯤ ꯑꯗꯨꯒ ꯀꯔꯤꯒꯨꯝꯕ ꯅꯪ ꯂꯩꯇ ꯇꯥꯔꯒꯗꯤ ꯑꯩꯒꯤ ꯑꯥꯔꯊ ꯊꯣꯛꯇ꯭ꯔꯦ ꯍꯥꯏꯗꯨꯅ ꯍꯥꯏꯔꯛꯏ ꯃꯐꯝ ꯑꯗꯨꯗ ꯀꯔꯁꯟꯒꯤ ꯃꯄꯥꯁꯨ ꯂꯥꯛꯏ ꯀꯔꯁꯟꯒꯤ ꯃꯄꯥ ꯑꯃꯁꯨꯡ ꯀꯤꯁꯣꯔꯤꯒꯤ ꯃꯄꯥꯗ ꯎꯅꯔꯗꯨꯅ ꯋꯥꯔꯤ ꯁꯥꯟꯅꯩ ꯀꯤꯁꯣꯔꯤꯒꯤ ꯃꯄꯥꯅ ꯀꯔꯁꯟꯒꯤ ꯃꯄꯥꯗꯨꯗ ꯍꯥꯏꯔꯛꯏ ꯑꯩꯒꯤ ꯏꯆꯥꯅꯨꯄꯤꯁꯤ ꯂꯨꯍꯣꯡꯂꯗꯨꯅ ꯊꯥꯗꯣꯛꯈꯤꯒꯦ ꯕꯤꯗꯥꯏ ꯄꯤꯈꯤꯒꯦ ꯍꯥꯏꯗꯨꯅ ꯈꯟꯕꯅꯤ ꯑꯗꯨꯕꯨ ꯏꯆꯥꯅꯨꯄꯤꯁꯤ ꯃꯇꯧ ꯑꯁꯨꯝꯅ ꯕꯤꯗꯥꯏ ꯄꯤꯒꯅꯤ ꯍꯥꯏꯔꯤꯕ ꯑꯁꯤꯗꯤ ꯑꯩ ꯅꯣꯡꯃꯇ ꯈꯜꯂꯨꯗꯦ ꯍꯥꯏꯗꯨꯅ ꯃꯍꯥꯛꯁꯨ ꯋꯥꯈꯜ ꯑꯗꯨ ꯅꯨꯡꯉꯥꯏꯇꯅ ꯃꯄꯥꯗꯨꯗ ꯇꯝꯃꯤ ꯃꯇꯧ ꯑꯗꯨ ꯎꯔꯨꯕ ꯃꯇꯝꯗ ꯀꯔꯁꯟꯁꯨ ꯋꯥꯈꯜ ꯌꯥꯝꯅ ꯅꯨꯡꯉꯥꯏꯇꯅ ꯃꯌꯥꯝ ꯇꯤꯜꯂꯤꯕ ꯃꯐꯝ ꯑꯗꯨꯗꯒꯤ ꯊꯣꯛꯂꯛꯏ ꯃꯍꯥꯛꯅ ꯍꯦꯛ ꯊꯣꯛꯂꯛꯄ ꯃꯤꯀꯨꯞ ꯑꯗꯨꯗ ꯀꯤꯁꯣꯔꯤꯒꯤ ꯃꯅꯥꯎꯅꯨꯄꯤ ꯗꯦꯕꯤ ꯊꯣꯛꯂꯛꯇꯨꯅ ꯀꯔꯁꯟ ꯚꯥꯏ ꯍꯥꯏꯗꯨꯅ ꯀꯧꯏ ꯃꯗꯨꯗꯒꯤꯗꯤ ꯃꯍꯥꯛꯅ ꯃꯈꯨꯠꯇ ꯄꯥꯏꯔꯤꯕ ꯆꯤꯊꯤ ꯑꯗꯨ ꯀꯔꯁꯟꯗ ꯁꯤꯟꯅꯩ ꯃꯁꯤꯒꯤ ꯆꯤꯊꯤ ꯑꯁꯤ ꯑꯩꯈꯣꯏꯒꯤ ꯏꯆꯦꯒꯤ ꯎꯄꯨꯗ ꯌꯥꯎꯔꯝꯕꯅꯤ ꯃꯍꯥꯛꯀꯤ ꯑꯔꯣꯏꯕ ꯃꯤꯀꯨꯞꯇ ꯏꯔꯝꯕ ꯆꯤꯊꯤꯅꯤ ꯍꯥꯏꯗꯨꯅ ꯃꯍꯥꯛꯅ ꯀꯔꯁꯟꯗ ꯁꯤꯟꯅꯈꯤ ꯀꯔꯁꯟꯅ ꯆꯤꯊꯤ ꯑꯗꯨ ꯄꯥꯔꯨꯕ ꯃꯤꯀꯨꯞ ꯑꯗꯨꯗꯗꯤ ꯀꯔꯁꯟꯒꯤ ꯃꯀꯣꯛꯇꯗꯤ ꯕ꯭ꯔꯖ ꯇꯥꯕꯒ ꯆꯞ ꯃꯥꯟꯅꯈ꯭ꯔꯦ ꯃꯔꯝꯗꯤ ꯀꯤꯁꯣꯔꯤꯅ ꯏꯔꯝꯂꯤꯕ ꯋꯥꯐꯝꯁꯤꯡ ꯑꯁꯤ ꯃꯍꯥꯛꯅ ꯄꯥꯔꯨꯕ ꯃꯇꯝꯗ ꯃꯍꯥꯛꯇꯤ ꯌꯥꯝꯅ ꯉꯛꯄ ꯑꯃꯁꯨꯡ ꯌꯥꯝꯅ ꯅꯨꯡꯉꯥꯏꯇꯕ ꯐꯥꯎꯏ ꯀꯤꯁꯣꯔꯤꯅ ꯍꯥꯏꯔꯛꯏ ꯑꯩꯗꯤ ꯃꯤꯠ ꯇꯥꯡꯕꯤ ꯍꯥꯏꯕꯗꯨ ꯑꯣꯏꯔꯨꯔꯦ ꯀꯌꯥꯃꯨꯛ ꯃꯤꯠ ꯇꯥꯡꯕꯅꯣ ꯍꯥꯏꯕ ꯃꯇꯝꯗ ꯃꯤ ꯑꯃꯁꯨꯡ ꯏꯁꯣꯔꯒꯤ ꯃꯔꯛꯇ ꯈꯦꯠꯅꯕꯁꯤ ꯈꯪꯂꯨꯗ꯭ꯔꯦ ꯑꯗꯨꯒ ꯉꯁꯤ ꯃꯤꯠ ꯄꯥꯡꯂꯛꯄ ꯃꯇꯝ ꯑꯁꯤꯗꯗꯤ ꯑꯗꯣꯝꯒ ꯃꯤꯠꯆꯥꯟꯅꯕ ꯉꯝꯗꯕ ꯍꯥꯏꯕꯗꯨ ꯑꯣꯏꯖꯔꯦ ꯍꯤꯡꯅ ꯅꯤꯡꯉꯝꯗꯕꯁꯤꯡ ꯑꯗꯨ ꯅꯪꯉꯣꯟꯗ ꯎꯠꯄꯗꯤ ꯉꯝꯈꯤꯗ꯭ꯔꯦ ꯑꯗꯨꯕꯨ ꯁꯤꯔꯕ ꯃꯇꯝ ꯑꯁꯤꯗꯗꯤ ꯅꯪꯉꯣꯟꯗ ꯎꯠꯄ ꯍꯥꯏꯕꯗꯨ ꯑꯣꯏꯔꯒꯦ ꯀꯔꯤꯒꯨꯝꯕ ꯑꯩꯅ ꯁꯤꯕ ꯇꯥꯔꯒꯗꯤ ꯑꯩ ꯑꯁꯤ ꯅꯪꯉꯣꯟꯗ ꯀꯌꯥꯃꯨꯛ ꯃꯇꯤꯛ
इकाइब नंजखी हाबदो नंगना खंबो ओरसनो हिंगनदी नंगी लोइनबी ओइहौद्रे अदुबु आइगी सिरबा मतम मसिददी नंग आइगी लमन खुंबा हाबदो ओइबियु जेजेगी असेंगबसी समाजता पुथोक्तुना महाकी फतबसिंग असि उटपियु हादुना किशोरी ममितगी मपी तारदुना करसनदा चिठी दु इखी मसिनी मीना तौनेना तौरबा याबा थबक नते मीना खोना तौरिबसि अफबरा फतबरा हाना यिंथोकदबनि हाबदुनि नुंगाइबा याबा नुंगाइथोरे अदुदुगा तौरिबा थबदु असोइबनि खंगपदि सुसाइड तौरिबनि यंगु मरमदुना मयामसु सेक्शनबियु युमान मरी थंबा मतमदा आईफोन अमसुंग फोन अतांबा कैमरा फजफजबदो सिजिनबिगनु यारक्तबा मतमदा फोन सेंबमना हरावेबा चिठी दु पाना पाना सोमना कंददी करसनदी ममांगथकी मतमदा किशोरी मखोइनी नुसिनखिबा मतमसिंग अदु माकी मिनमांगदा संगसंगना उबगा चप माने मरमदुना तंजा अदुसु नोंग यामना कन्ना चुई नोंग चुबगा चंगदे महा जेजेगी मनाक तमना जेजेगी हवेली दु तमना मखोंगना हाथु हाथु लाई मफम मदुर महाना लातुना जेजेबु कोलाव लावे मफम मदुर जेजे सुथोलै जेजेदा महाना नंग असिदि पेलम लगनिने नंगी हवेली सिदा ngasiदी मी ये मसुबली तौरेदना हाइदुना लावरे वहाइदु तारुबा मतमना जेजेना किशोरी लेतबदो आइसु यामना नुंगाइति हाइदुना महाना यामना नुंगाइतबा सादुना तमे मदुरा करसना मसिदी हाटपनी सुसाइनति हाइदुना लावरे करिगुंबा नंगी नुपी अमसुंग नंगी नसादो अतोपा हवेली अमदा चरण सेवा तौनबगिदमक्ता थाब तारगदी नंगोना करि फावगनि हाइदुना लावरे वहाइदु ताबा मतमदा सोमना कंददी जेजेसु छावदुना नंगी वादो करिनो हाइदुना लावथले मतंग असिदा अखोगी इमुंग मनुंग अमसुंग इचानुपी पुसलकनो हाइदुना हेरे नंगी नचानुपी नंगी इमुंग मनुंग सोलकपा तारगदी नंगना असुक यामना साव तारगदी अखोगी नुपी अमसुंग अखोगी इचानुपी सिंग असि नंगना कैसु लेतना खलिबसिदी कमदोब तारे हाइदुना हंगे अतोप इमुंग मनुंगी नुपी अगांग सिंगदा नंगना लुकाक ओनलंबा मतमददी नंग मदुगी वखलोन सिंग अदु खंदबरा इशोरनदी मी सिंगी पाबसे चामथोकपनि अदुबु इशोरना कदौनुंगदा पा फागतबनि नंगदी पापनि तौरिबसे नंगी मतंगदा अइना ngang hangani amasung nangi maramda aina article su igani ngasigi खबर से हाबसे नोंगालपा मतमददी चेथी ओइबनि कसरदास वफम असि जेजेना यामना करेमना कसरदास हारखे वहाइगी शक्ति से नंग खंगद्र मालेनि हादुना कसरदासना जेजेदा यामना साउना हरे मदगिदि जेजेना धर्मगी शक्ति से नंग खंगद्र मालेनि मदगिदि कसरदासना हरे भक्त सिंगना मफम असिदगी हाबदि हवेली सिदगी ईश्वर सि नहाना चक्रेना खंगप तागदि मयामना करी हरकनी मधु ओइरगदि आई लेरिबसिदि ईश्वर ओइना हादुना जेजेना अमु यामना करेमनदुना हरे यंगो महाराज यदुनाथ यदु सिंगी नाथने ऐसी हाइबदि यदु सिंगी मपुनी यदु सागै ऐसी कृष्ण की सागैनी ममांगतकी मतमदि कृष्ण असि यदु सागै सिगी मकोंनि हादुना लेरमनी अदुगा यदुनाथ महाराज सालिबसना कृष्ण की मचा मसुनी हादुना महासु नापल तौदुना लेजरिबनी मदगिदि अमुक जेजेना हरे नंगी नमिंग असिना करसदास हाइबनी अदुगा नंग असिदि कृष्ण की दास हाइबनी हाइबदि कृष्ण की सेवा तौनबा लैबा मी हाइबनी मरम मदुना नंगदि आइगी सेवा तौनबा लैबनी मसा मसागी ममिंग सिंग असिदा मसा मसाना तौगदबा थबक असि यावजदुना लाक्तबनी वहाइदु तारुबा मतमदा करसदासना हरे मिंग असिदि इमा इपा अमसुंग समाजना पीबनी अदुबो अखोय अखोयगी इथौ सिंग असिदि अखोय अखोयगी शक्ति सिंग असिदि अखोय अखोय कर्मना ताकपने मिंगना कर्म ओहनबा नते कर्मना मिंग ओहनबनी अदुगा ngasiदी कृष्णगी दास असिना हवेली सिगी मायुक्ता लान थेंगनगनी मसिदा थेंगनदुरिबा लान असि ईश्वरदा थेंगनबा नते धर्मदा थेंगनबसु नते अदुगा आइना लान थेंगनदुरिबसिदी धर्मगी ठेकेदार सिंग असिदनी मदगिदि जेजेना यामना उसितन हाइरे आई श्री शक्ति यामना लैबा मीनी आइदि थाक यामना वान लैख्रबा मीनी अदु नंगना कदाइ लैरि नंगनबु करि तौबु ngamjaduri वहाइदुता मतमदा करसदासना हाइरे नंगी लाइनिंगलिबा मी सिंग असिगी मरेंग बाना काखलदुना नंगा लान थेंगनदुरिबनी हौजिति आई इरगनी नंगी नमिंग पल्लदुना आई नंगी मरमदा इगनी आई ख्वाइले पामजबा आई ख्वाइले नुसिजबा दुरि चटख्रे अदुगा हौजिति बाजारदा नंगी नमिंग असि आइना करमना मांगथोनगे हाबदु येंगबा तारेदना अदुगा नंगी इजत असिसु आइनि योंगनी करिगुंबा आई लुप्पा तारगसु आइगा लोइना लोइना नंगबुदि चिंथरदुना लुमिनगनी मसिदा करसदासना जेजेदा हारिबा वाफम सिंग असि बेभारदा ngaktani हारिबसि यामना फजबि लोंदा ngaktani माना सिजनरिबा मयाम सिंग असि वाफम सिंग असि हारमदना माहसु मफम अदुदगी यामना साउदु थोले जेजेसु मफम अदुदा करिमता मोंग हादबिदा अदुमक लेपतुना येंगदुना लेहवे मदगिरि नोंगालपा मतमदा सोमना कंददि करसदासना दादाबाई नारोजीदा राजगोफ्तारदा महाके आर्टिकल असि फोंगो हादुना हरे अदुबो मसिगी आर्टिकल असिददि महाराज की मतंगदा हाइबदि जेजेगी मतंगदा लोइना यावरी माकी ममिंगसु यावरी करिगुंबा नंगना इगे हाइतरगदि महाकी ममिंग असि यावदबिदा समाज असिदा चनरिबा मोंग असिदा इबा तरगदि फोंबा यागनी अदुगा मसिगी खबर सिदि वैष्णव समाजना लोइना मन लोइना पाइ
ꯑꯗꯨꯅ ꯃꯁꯤꯒꯤ ꯃꯍꯥꯔꯥꯖꯀꯤ ꯃꯇꯥꯡꯗ ꯏꯔꯤꯕꯁꯤ ꯃꯈꯣꯏꯅ ꯄꯥꯕ ꯇꯥꯔꯒꯗꯤ ꯑꯩꯈꯣꯏ ꯁꯣꯏꯗꯅ ꯑꯋꯥꯕ ꯃꯥꯌꯣꯛꯅꯒꯅꯤ ꯍꯥꯏꯗꯨꯅ ꯍꯥꯏꯔꯛꯏ ꯃꯐꯝ ꯑꯗꯨꯗ ꯂꯩꯔꯤꯕ ꯐ꯭रीडम फाइटर ꯑꯅꯤ ꯑꯗꯨꯁꯨ ꯗꯥꯗꯥꯚꯥꯏꯒꯤ ꯋꯥꯈꯜꯂꯣꯟ ꯑꯗꯨꯗ ꯃꯈꯣꯏꯁꯨ ꯂꯣꯏꯅ ꯌꯥꯔꯝꯃꯤ ꯃꯗꯨꯒꯤꯗꯤ ꯀꯔꯤ ꯇꯧꯁꯤꯒꯦ ꯀꯔꯤ ꯈꯟꯅꯁꯤꯒꯦ ꯍꯥꯏꯗꯨꯅ ꯃꯈꯣꯏ ꯁꯨꯝ ꯈꯟꯅꯔꯛꯄ ꯃꯇꯝ ꯑꯗꯨꯗ ꯀꯁꯔ ꯗꯥꯁꯅ ꯐꯔꯦ ꯑꯗꯨ ꯑꯣꯏꯇꯥꯔꯒꯗꯤ ꯑꯩꯁꯨ ꯑꯩꯒꯤ ꯈꯕꯔ ꯆꯦꯐꯣꯡ ꯑꯅꯧꯕ ꯑꯃ ꯍꯥꯡꯗꯣꯛꯄꯒꯤ ꯃꯇꯝ ꯑꯗꯨ ꯌꯧꯔꯕ ꯃꯥꯜꯂꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯗꯥꯗꯥꯚꯥꯏ ꯅꯧꯔꯣꯖꯤ ꯑꯃꯁꯨꯡ ꯐ꯭रीडम फाइटर ꯑꯅꯤ ꯑꯗꯨꯁꯨ कसर दासना हारिबा वाफम अदु याखि मतौ असुमना फ्रीडम फाइटर अनी अदुगी ऑफिस अदुदा मखोगी अनौबा प्रेस अमा हांखि प्रेस अदु हांबु नुमिद अदुदा महाकी नुक्सिजरबी भाबो अदुना चिठी अमा थरक्तुना वहंग हंगबा मतमदा कीगनु हनबा लेगनु हाइदुना पैसा अमागा लोइनना चिठी अदु थरक्खि कसर दास की अनौबा खबर असकी ममिंग असिना सत्य प्रकाश हाइदुना कवि खबर से फोंग अदुना महाना महाकी आर्टिकल अदु इरदुना फोंलिबसिंग अदु महाकी किशोरी की मनाव नुपी अदुदा पहाली किशोरी की मनाव नुपी अदुना खबर अदु पारु मिकुब अदुदा मासु यामना हराउजबा हाबदोखि मदगिदी कसर दासना मनाव नुपी अदु हरे हयेंदी मसिगी खबर सी मिपुम खुदिमकी मखुत्ता लेरगनी अदुगा खबर सी मिपुम खुदिमना पाबा हाबदो ओइरनी मदगिदी मनाव नुपी अदुसु मफम अदुदगी हाथु हाथु चेनखि अमसुंग इमुंगदगी ममांगथकी मतमदा मसिगी ममांगदा किसी कीखिबा फी अदु पुदुना लाई मदगिदी मनाव नुपी अदुना कसर दास हरे मसिगी किसी से अइना इसेगी ममाना कीखिबनी इचेगी ममांगदा अइना किसी से करी हाइना कीखिगे हाइ तारगदी करसन भाइना इचे नंगबु हेक ngapiba mikubadुदा मसिगी किसी से थोकदुरिबनी मरमदुना किसी से थोलगे हाइदुना हरे वाहिदु ताबा मतमदा करसन खामदुना हौजिक किसी से थोखिनु ngasiदी अखोइगी लानफम असे हौरकपदा ngari जेजेसी मयांगी ममांगदा महांगना तौरिबा थबकसिंग असिगी चैराक फंगद्रि फावदी अखोइ माइ पाकपदु ओइद्रिबनी मरमदुना महान हेक चेराक फंग मिकुबदुदा किशोरी तरपन कटपगुमना नंगनी किसीदु थोकलो हाइदुना हरे करसनगी वाफमसिंग अदु ताबा मतमदा किशोरीगी मनावनपी देवीदी ममितगी मपी रासिंथरखि मचेना महापुदी जेजेदगी कनबिरमलबनी खबर अदु करसनना मनावनपी अदुदा सिनरमी नुमित ताख्रे नोंग ngangadaba पुंजिंग खरा वाली ममली ममलीबा मतम अदुदा करसनना खबर चेफोंसिंग अदु पुदुना थिलुनबगीदमक्ता महाना मी मनेखि मी दुदा महाना मफम मसिदगी खबर सी मिपुम खुदिमक्ते यहोलो यामना निंथीजना पुदुना चलु हादुना हरे असुम तौदुना नुपादुना सगोल गारी दु तोंगलदुना खबर सिंग अदु हाब्रदुना कैथेलदा खबर येनबगीदमक्ता पुदुना लाकपा मतम अदुददी जेजेगी मी क्यामरुम लाक्तुना मखोगी हाबदी सत्य प्रकाश की खबर अदु लोइना फाजनखि अमसुंग मई लोइना थादोखि खबर सिंग अदु मई थाना थाना सोमनाकंदा जेजे अमसुंग मागी मी सिंग अदुना वरी सनदुना लेई मफम अदुदा हवेली दुगी अरीबा मुखिया पंडित अदुसु लाई खबर अदु महान लोकल अदुना पाबा मतमदा जेजेगी अमोट पकया सिंग अदु खबर अदुदा फोंदुना लेबगी मोंग अदु माना पाथोरई मदगिदी मुखिया अदुना हरे नंगना खबर सिदी मई थादोखिबे अदुबो असेंगबा वा अचुंबा वा सिदी कैदोंगेदसु नमथबा ngamoi maram aduna nangna mangonda lanjare haiduna yamna thuna hayobona fagani karigumba masi tahawdaba taragadi ngasi nangi puja tawriba mi sing asina nangi mathakta wahang kyamarum lakani मदगिदी जेजेना महाकी लीला सानबा हौरे हाबदी महाकी प्लान अदु यातपा हौरे महाना मफम अदुदा लेरिबा हवेली दुगी पुजारी दुबु कौरदुना ngasiदगी अयुक अंगनबगी आरती अमसुंग नुमिदांग वारम संध्यागी आरती तौबगी दमक्ता थोंग अमता हांगलोइदबनी हाइदुना हरे मफम अदुदा लेरिबा मिसिंग असि हवेलीदा चंगतुना हवेलीदा लेरिबा लाइसंग अदुदा लेरिबा ईश्वर अदुबु सेवा तौजरदुना दर्शन फंगजरबा मतुंगदा मखोइ चाबा थकपा हौबनी अदुबु करिगुंबा मखोइना अयुक अंगनबगी आरती सि थिंगजनबा तारगदी कनामता चाक चाररोइ चरा हेलनी हाइदुना माना प्लान असि सिनखिबनी करिगुंबा चरा हेनबा तारगदी मखोइना करसनदा फोर्स तौदुना जेजेदा लाल हाइजनबैदमक्ता महाना पोसि यातखिबनी मसी खक्तनतना सहर असिदा लेरिबा हवेली तरेटमक मखोइगी थोंगसिंग अदु अमता हांगनु हाइदुना माकी मी अदुदा ऑर्डर पीखि मदगिदी हवेलीगी पंडित मुखिया अदुना हरे भक्त सिंह असि मंगला दर्शन तौदना चाक चारा अमता पाउचादबनी मसी नंग खंगलिबा नत्रा वहाई अदु ताबा मतमदा जेजेना मदु खंगी मदु खंगना खंगना अइना तौरिबनी हौजिक्ति भक्त सिंहना मंगोंदा नफु साफुदा अइंगोंदा लाल हाजे हंदुरिबनी हादुना महा मुक्तुना लेखि महाना मखोंग खुरु लेतादुना अइंगोंदा खोरमलदुना लाले हेक हानपा मिकोबदुदा थोंग सिंह असि लोइना हांगदुरिबनी मतवसुना मफम अदुर लेरिबा हवेलीगी थोंग सिंह अदु लोइना लोनखि नोलपा मतमदि हवेलीगी ममांगदा बोर्ड अमा थेतुना लेई बोर्ड असिदा यावरिबा असि हवेली असि सुवांग हांगलरोय करिगुंबा करसन दास मुलजी हरिबा मिसक असिना हवेली अमसुंग
JJꯗ ꯂꯥꯜꯂꯦ ꯍꯥꯏꯖꯗ꯭ꯔꯤ ꯐꯥꯎꯕ ꯊꯣꯡ ꯍꯥꯡꯂꯔꯣꯏ ꯍꯥꯏꯗꯨꯅ ꯕꯣꯔꯗ ꯑꯗꯨ ꯊꯦꯠꯇꯨꯅ ꯂꯩꯔꯝꯃꯤ ꯃꯗꯨꯒꯤꯗꯤ ꯃꯐꯝ ꯑꯗꯨꯗ ꯂꯩꯔꯤꯕ ꯃꯤꯁꯤꯡ ꯑꯗꯨ ꯂꯥꯏꯒꯤ ꯗꯔꯁꯟ ꯐꯪꯗꯅ ꯆꯥꯛ ꯆꯥꯕ ꯌꯥꯗꯕꯅꯤꯅ ꯆꯔꯥ ꯍꯦꯟꯕ ꯇꯥꯔꯦ ꯍꯥꯏꯗꯨꯅ ꯃꯈꯣꯏ ꯄꯥꯈꯠꯅꯗꯨꯅ ꯀꯣꯏꯂꯥꯎ ꯂꯥꯎꯕ ꯍꯧꯅꯩ ꯊꯣꯡ ꯍꯥꯡꯉꯣ ꯍꯥꯏꯗꯨꯅ ꯍꯟꯖꯤꯟ ꯂꯥꯎꯅꯔꯛꯈꯤ ꯃꯐꯝ ꯑꯗꯨꯗ ꯂꯩꯔꯤꯕ ꯃꯤꯁꯤꯡ ꯑꯗꯨꯁꯨ ꯀꯔꯁꯟ ꯗꯥꯁꯄꯨ ꯊꯤꯔꯨꯁꯤ ꯍꯥꯏꯗꯨꯅ ꯃꯈꯣꯏ ꯁꯦꯝ ꯁꯥꯟꯅꯈꯤ ꯕꯣꯝꯕꯦꯗ ꯂꯩꯕ ꯃꯤꯁꯤꯡ ꯑꯗꯨꯗꯤ ꯁꯥꯎꯕꯅ ꯂꯣꯏꯔꯦ ꯃꯈꯣꯏ ꯀꯔꯤ ꯇꯧꯒꯗꯕꯅꯣ ꯍꯥꯏꯕꯁꯤ ꯈꯪꯗ꯭ꯔꯦ ꯃꯔꯝ ꯑꯗꯨꯅ ꯃꯈꯣꯏ ꯀꯔꯁꯟ ꯀꯗꯥꯏꯗ ꯂꯩꯒꯦ ꯍꯥꯏꯕꯁꯤ ꯊꯤꯕ ꯅꯠꯇꯅ ꯎꯄꯥꯏ ꯂꯩꯈꯤꯗ꯭ꯔꯦ ꯃꯗꯨꯗꯒꯤꯗꯤ ꯃꯈꯣꯏꯁꯨ ꯀꯔꯁꯟ ꯑꯁꯨꯝ ꯊꯤꯗꯨꯅ ꯂꯥꯛꯄ ꯃꯇꯝꯗꯗꯤ ꯀꯔꯁꯟꯁꯨ ꯔꯤꯚꯣꯂꯨꯁꯅꯔꯤ ꯑꯅꯤ ꯑꯗꯨꯒ ꯂꯣꯏꯅꯅ ꯃꯈꯣꯏꯅ ꯂꯥꯟꯅꯔꯤꯕ ꯏꯁꯣꯔ ꯑꯗꯨꯒꯤ ꯍꯥꯏꯕꯗꯤ ꯀ꯭ꯔꯤꯁꯅꯒꯤ ꯄꯤꯛꯆꯔ ꯑꯆꯧꯕ ꯑꯃ ꯄꯨꯗꯨꯅ ꯂꯥꯛꯏ ꯄꯤꯛꯆꯔ ꯑꯗꯨ ꯃꯐꯝ ꯑꯗꯨꯗ ꯍꯧꯔꯤꯕ ꯄꯥꯝꯕꯤ ꯑꯗꯨꯒꯤ ꯃꯅꯥꯛ ꯑꯗꯨꯗ ꯊꯝꯃꯤ ꯃꯐꯝ ꯑꯗꯨꯗ ꯂꯥꯛꯂꯤꯕ ꯃꯤꯁꯤꯡ ꯑꯗꯨꯅ ꯀꯔꯁꯟꯒꯤ ꯃꯅꯥꯛꯇ ꯆꯪꯁꯤꯜꯂꯛꯇꯨꯅ ꯃꯉꯣꯟꯗ JJꯗ ꯂꯥꯜꯂꯦ ꯍꯥꯏꯖꯒꯗꯕꯅꯤ ꯍꯥꯏꯗꯨꯅ ꯑꯁꯨꯝ ꯍꯥꯏꯔꯛꯄꯒꯤ ꯃꯑꯣꯡ ꯑꯗꯨ ꯇꯥꯈꯤ ꯃꯗꯨꯗ ꯀꯔꯁꯟꯅ ꯑꯩꯅ ꯃꯉꯣꯟꯗ ꯂꯥꯜꯂꯦ ꯍꯥꯏꯖꯔꯨꯗꯨꯅꯁꯨ ꯍꯥꯕꯦꯂꯤ ꯑꯁꯤꯒꯤ ꯊꯣꯡ ꯑꯁꯤ ꯍꯥꯡꯒꯗꯕ ꯂꯩꯕ꯭ꯔꯥ ꯀꯔꯤꯒꯨꯝꯕ ꯃꯈꯣꯏꯅ ꯃꯁꯨꯝꯅ ꯇꯧꯔꯛꯄ ꯃꯇꯝꯗ ꯃꯈꯣꯏ ꯑꯁꯤ ꯍꯦꯛ ꯃꯥꯏ ꯄꯥꯛꯏ ꯍꯥꯏꯕꯁꯤ ꯈꯪꯕ ꯇꯥꯔꯒꯗꯤ ꯃꯈꯣꯏꯅ ꯇꯣꯏꯅ ꯍꯥꯕꯦꯂꯤꯒꯤ ꯊꯣꯡ ꯑꯁꯤ ꯂꯣꯟꯒꯅꯤ ꯑꯩꯈꯣꯏꯁꯨ ꯃꯇꯝ ꯆꯨꯞꯄꯗ ꯃꯈꯣꯏꯗ ꯑꯁꯨꯝꯅ ꯑꯗꯨꯃꯛ ꯍꯥꯏꯖꯗꯨꯅ ꯅꯣꯟꯖꯗꯨꯅ ꯂꯩꯗꯣꯔꯤꯕ꯭ꯔꯥ ꯃꯁꯤꯒꯤ ꯋꯥꯐꯝ ꯑꯁꯤ ꯑꯉꯥꯡꯒꯤ ꯂꯣꯟꯗꯗꯤ ꯅꯤꯡꯉꯥꯏ ꯇꯧꯕꯅꯤ ꯍꯥꯏꯗꯨꯅ ꯍꯥꯏꯅꯩ ꯑꯗꯨꯒ ꯑꯪꯒ꯭ꯔꯦꯖꯁꯤꯡꯒꯤ ꯂꯣꯟꯗꯗꯤ ꯃꯁꯤ ꯕ꯭ꯂꯦꯛꯃꯦꯜ ꯍꯥꯏꯗꯨꯅ ꯍꯥꯏꯅꯕꯅꯤ ꯀꯔꯤꯒꯨꯝꯕ ꯅꯈꯣꯏꯅ ꯂꯥꯡꯐꯩ ꯆꯠꯄ ꯇꯥꯔꯒꯗꯤ ꯅꯈꯣꯏ ꯍꯥꯏꯕꯗꯤ ꯃꯐꯝ ꯑꯁꯤꯗꯒꯤ ꯂꯥꯞꯅ ꯆꯠꯈꯤꯕ ꯇꯥꯔꯒꯗꯤ ꯍꯥꯕꯦꯂꯤ ꯑꯁꯤꯕꯨ ꯅꯈꯣꯏ ꯎꯕ ꯐꯪꯕ꯭ꯔꯥ ꯃꯗꯨ ꯑꯣꯏꯗꯨꯅꯁꯨ ꯅꯈꯣꯏ ꯆꯔꯥꯗꯤ ꯍꯦꯜꯂꯝꯃꯣꯏꯗꯅ ꯅꯈꯣꯏꯅ ꯏꯁꯣꯔꯒꯤ ꯃꯤꯡ ꯄꯜꯂꯗꯨꯅ ꯆꯥꯅ ꯊꯛꯅꯕꯁꯤꯡ ꯑꯁꯤ ꯍꯥꯏꯕꯗꯤ ꯆꯥꯛ ꯆꯥꯕꯅꯤ ꯑꯗꯨꯒ ꯍꯧꯖꯤꯛꯅ ꯃꯁꯨꯒꯨꯝꯕ ꯆꯥꯛ ꯂꯥꯝꯕꯒꯤ ꯀꯩꯁꯨ ꯂꯩꯇꯕ ꯋꯥ ꯑꯁꯤꯗ ꯃꯈꯣꯏꯒꯤ ꯍꯥꯕꯦꯂꯤ ꯑꯁꯤꯅ ꯑꯩꯈꯣꯏꯗ ꯅꯝꯐꯨ ꯁꯥꯐꯣꯟ ꯇꯧꯗꯨꯅ ꯃꯈꯣꯏꯅ ꯃꯥꯏ ꯄꯥꯛꯅꯕ ꯍꯣꯠꯅꯔꯤꯕꯁꯤꯗ ꯀꯔꯤꯒꯤꯗꯃꯛꯇꯅꯣ ꯅꯈꯣꯏꯅ ꯃꯈꯣꯏꯕꯨ ꯉꯝꯍꯟꯕ ꯄꯥꯝꯂꯤꯕꯗꯤ JJꯅꯗꯤ ꯑꯩꯅ ꯏꯔꯤꯕ ꯑꯥꯔꯇꯤꯀꯜ ꯑꯗꯨꯗ ꯌꯥꯝꯅ ꯅꯨꯡꯉꯥꯏꯖꯗꯕꯅꯤ ꯃꯔꯝ ꯑꯗꯨꯅ ꯃꯍꯥꯛꯅ ꯀꯣꯄꯤꯁꯤꯡ ꯑꯗꯨ ꯀꯩꯊꯦꯜ ꯌꯧꯗ꯭ꯔꯤꯉꯩ ꯃꯃꯥꯡꯗ ꯂꯣꯏꯅ ꯂꯧꯈꯠꯍꯟꯗꯨꯅ ꯃꯩ ꯊꯥꯗꯣꯛꯍꯟꯈꯤꯕꯅꯤ ꯃꯍꯥꯛꯅ ꯀꯔꯤꯒꯨꯝꯕ ꯑꯩꯉꯣꯟꯗ ꯅꯨꯡꯉꯥꯏꯇꯕ ꯇꯥꯔꯒꯗꯤ ꯃꯍꯥꯛ ꯑꯩꯉꯣꯟꯗ ꯈꯟꯅꯕ ꯍꯧꯕ ꯌꯥꯏ ꯑꯩꯉꯣꯟꯗ ꯂꯃꯟ ꯈꯨꯝꯃꯛꯄ ꯌꯥꯏ ꯃꯁꯤꯒꯤꯗꯃꯛꯇ ꯃꯌꯥꯝ ꯄꯨꯝꯕꯗ ꯑꯋꯥꯕ ꯄꯤꯔꯗꯨꯅ ꯍꯥꯕꯦꯂꯤꯒꯤ ꯊꯣꯡ ꯂꯣꯟꯁꯤꯜꯂꯤꯕꯁꯤ ꯀꯔꯤꯒꯤꯅꯣ ꯃꯍꯥꯛꯅ ꯅꯈꯣꯏꯗ ꯗꯟꯗꯤ ꯄꯤꯕꯗꯧꯅ ꯇꯧꯔꯤꯕꯁꯤꯅ ꯀꯔꯤꯒꯤ ꯃꯍꯥꯛꯅ ꯅꯈꯣꯏꯁꯤꯡꯒꯤ ꯂꯦꯡꯕꯥꯟꯗ ꯅꯣꯡꯃꯩ ꯊꯝꯂꯗꯨꯅ ꯑꯩꯉꯣꯟꯗ ꯀꯥꯞꯅꯕ ꯍꯣꯠꯅꯔꯤꯕꯅꯤ ꯃꯌꯥꯝꯅ ꯈꯪꯖꯤꯟꯕꯤꯒꯗꯕꯗꯤ ꯍꯥꯕꯦꯂꯤꯅ ꯑꯩꯈꯣꯏ ꯗꯔꯀꯥꯔ ꯑꯣꯏꯕꯅ ꯍꯦꯜꯂꯤ ꯑꯩꯈꯣꯏꯅ ꯍꯥꯕꯦꯂꯤ ꯗꯔꯀꯥꯔ ꯑꯣꯏꯕꯗꯒꯤ ꯑꯩꯈꯣꯏꯅ ꯏꯁꯣꯔꯗ ꯀꯠꯂꯤꯕ ꯑꯃꯁꯨꯡ ꯑꯩꯈꯣꯏꯅ ꯃꯈꯣꯏꯗ ꯈꯣꯏꯔꯝꯖꯔꯤꯕ ꯂꯥꯠꯆꯔꯤꯕ ꯑꯁꯤꯅ ꯃꯈꯣꯏꯒꯤ ꯀꯥꯔꯈꯥꯅꯥ ꯑꯁꯤ ꯆꯠꯅꯔꯤꯕꯅꯤ ꯍꯤꯡꯖꯔꯤꯕꯅꯤ ꯑꯗꯨꯒ ꯌꯦꯡꯉꯨ ꯃꯍꯥꯛꯅ ꯍꯥꯕꯦꯂꯤ ꯑꯁꯤꯒꯤ ꯊꯣꯡ ꯂꯣꯟꯁꯤꯜꯂꯤꯕꯁꯦ ꯌꯥꯝꯅ ꯅꯥꯇꯩ ꯆꯥꯗꯕ ꯊꯕꯛꯅꯤ ꯊꯕꯛ ꯁꯨꯕ ꯁꯤꯟꯃꯤꯁꯤꯡꯗꯤ ꯁ꯭ꯇ꯭ꯔꯥꯏꯛꯇ ꯆꯠꯄ ꯌꯥꯏ ꯑꯗꯨꯕꯨ ꯏꯁꯣꯔꯗꯤ ꯅꯣꯡꯃꯇ ꯁ꯭ꯇ꯭ꯔꯥꯏꯛ ꯇꯧꯗꯕꯅꯤ ꯍꯥꯕꯦꯂꯤ ꯑꯁꯤꯗ ꯂꯩꯔꯤꯕ ꯄꯨꯖꯥꯔꯤꯁꯤꯡ ꯑꯁꯤꯅ ꯑꯩꯈꯣꯏꯕꯨ ꯇꯥꯛꯄꯤ ꯇꯝꯕꯤꯔꯛꯈꯤꯕ ꯅꯠꯇ꯭ꯔꯣ ꯃꯍꯥꯛꯅ ꯑꯩꯈꯣꯏꯗ ꯏꯁꯣꯔ ꯍꯥꯏꯕꯁꯤ ꯃꯐꯝ ꯈꯨꯗꯤꯡꯃꯛꯇ ꯂꯩ ꯍꯥꯏꯗꯨꯅ ꯍꯥꯏꯈꯤꯕꯅꯤ ꯃꯔꯝ ꯑꯗꯨꯅ ꯑꯩꯈꯣꯏꯅ ꯃꯁꯤꯗꯩꯗ ꯂꯩꯔꯤꯕ ꯁꯤꯔꯖꯤꯒꯤ ꯁꯛꯇꯝ ꯑꯁꯤꯗ ꯄꯨꯖꯥ ꯇꯧꯗꯨꯅ ꯑꯩꯈꯣꯏ ꯆꯥꯛ ꯆꯥꯕ ꯀꯔꯤꯒꯤꯗꯃꯛꯇ ꯌꯥꯔꯣꯏꯗꯣꯔꯤꯕꯅꯣ ꯋꯥꯐꯝ ꯑꯗꯨ ꯇꯥꯕ ꯃꯇꯝꯗ ꯃꯐꯝ ꯑꯗꯨꯗ ꯂꯩꯕ ꯅꯨꯄꯤ ꯑꯃꯅ ꯍꯨꯏꯆꯦꯜ ꯈꯣꯡꯉꯛꯏ ꯃꯍꯥꯛꯅ ꯌꯥꯝꯅ ꯍꯔꯥꯎꯔꯗꯨꯅ ꯍꯥꯏꯔꯛꯏ ꯑꯁꯨꯛ ꯌꯥꯝꯅ ꯐꯖꯕ ꯋꯥꯐꯝ ꯑꯃ ꯍꯥꯏ ꯇꯥꯔꯒꯗꯤ ꯅꯈꯣꯏꯁꯨ ꯈꯨꯕꯥꯛ ꯈꯨꯐꯝ ꯊꯣꯛꯇꯕ꯭ꯔꯥ ꯍꯥꯏꯗꯨꯅ ꯃꯍꯥꯛꯁꯨ ꯀꯔꯁꯟꯒꯤ ꯃꯅꯥꯛꯇ ꯆꯪꯁꯤꯜꯂꯛꯏ ꯅꯨꯄꯤ ꯑꯁꯤꯒꯤ ꯃꯃꯤꯡ ꯑꯁꯤ ꯚꯤꯔꯥꯖ ꯀꯧꯏ ꯃꯍꯥꯛꯀꯤ ꯃꯇꯥꯡꯗ ꯃꯌꯥꯝꯅ ꯃꯈꯥ ꯇꯥꯕ ꯃꯨꯚꯤꯒꯤ ꯁꯔꯨꯛꯇ ꯈꯪꯕꯤꯔꯛꯀꯅꯤ ꯅꯨꯄꯤ ꯑꯁꯤꯅ ꯍꯥꯏꯔꯛꯂꯤꯕ ꯑꯁꯤ ꯑꯩꯗꯤ ꯆꯥꯛ ꯌꯥꯝꯅ ꯂꯥꯝꯂꯦ ꯃꯔꯝ ꯑꯗꯨꯅ ꯑꯩꯗꯤ ꯃꯁꯤꯗ ꯂꯩꯔꯤꯕ ꯁꯤꯔꯖꯤꯒꯤ ꯐꯣꯇꯣ ꯑꯁꯤꯗ ꯌꯦꯡꯂꯒ ꯃꯉꯣꯟꯗ ꯀꯠꯂꯒ ꯑꯩꯗꯤ ꯆꯥꯛ ꯆꯥꯔꯒꯅꯤ ꯀꯅꯥꯅꯣ ꯆꯥꯛ ꯆꯥꯒꯗꯕꯁꯤꯡ ꯑꯗꯨ ꯄꯔꯦꯡ ꯂꯦꯡꯂꯣ ꯂꯥꯏ ꯈꯨꯔꯨꯝꯅꯕꯒꯤꯗꯃꯛꯇ ꯁꯦꯝ ꯁꯥꯔꯁꯤ ꯍꯥꯏꯗꯨꯅ ꯍꯥꯏꯔꯛꯏ ꯃꯐꯝ ꯑꯗꯨꯗ ꯂꯩꯔꯤꯕ ꯍꯥꯕꯦꯂꯤꯒꯤ ꯃꯨꯈꯤꯌꯥ ꯑꯗꯨꯁꯨ ꯂꯥꯛꯏ ꯃꯨꯈꯤꯌꯥ ꯑꯗꯨꯅ ꯂꯥꯏ ꯑꯁꯤ ꯅꯪꯅ ꯀꯠꯂꯣ ꯍꯥꯏꯗꯨꯅ ꯀꯔꯁꯟꯗ ꯍꯥꯏꯔꯛꯏ ꯀꯔꯁꯟꯅꯗꯤ ꯃꯗꯨ ꯑꯩ ꯉꯝꯖꯔꯣꯏ ꯃꯁꯤꯒꯤ ꯊꯕꯛ ꯑꯁꯤꯗꯤ ꯑꯗꯣꯝꯅ ꯇꯧꯕꯤꯒꯗꯕꯅꯤ ꯍꯥꯏꯗꯨꯅ ꯍꯥꯏꯔꯛꯏ ꯃꯗꯨꯗ ꯃꯨꯈꯤꯌꯥ ꯑꯗꯨꯅ ꯍꯥꯏꯔꯛꯏ ꯑꯩꯅ ꯇꯧꯕꯕꯨ ꯑꯣꯏꯔꯣ ꯅꯪꯅ ꯇꯧꯕꯕꯨ ꯑꯣꯏꯔꯣ ꯇꯧꯕ ꯃꯇꯝꯗ ꯊꯃꯣꯏ ꯁꯦꯡꯅꯗꯤ ꯇꯧꯒꯗꯕꯅꯤ ꯀꯔꯤꯁꯨ ꯀꯥꯏꯗꯦ ꯑꯗꯨꯒ ꯑꯩꯈꯣꯏ ꯑꯁꯤ ꯅꯈꯣꯏꯅ ꯋꯥꯡꯅ ꯊꯥꯒꯠꯄꯤꯕ ꯇꯥꯔꯒꯁꯨ ꯑꯩꯈꯣꯏ ꯑꯁꯤ ꯂꯥꯏꯒꯤ ꯁꯦꯕꯥ ꯇꯧꯅꯕ ꯂꯩꯕ ꯉꯥꯛꯇꯅꯤ ꯍꯥꯕꯦꯂꯤꯒꯤ ꯁꯦꯕꯥ ꯇꯧꯅꯕ ꯂꯩꯕꯅꯤ ꯃꯔꯝ ꯑꯗꯨꯅ ꯑꯥꯔꯇꯤꯁꯤ ꯅꯪꯅ ꯇꯧꯔꯣ ꯍꯥꯏꯗꯨꯅ ꯀꯔꯁꯟꯗ ꯑꯥꯔꯇꯤ ꯑꯗꯨ ꯁꯤꯟꯅꯈꯤ ꯃꯇꯧ ꯑꯁꯨꯝꯅ ꯑꯥꯔꯇꯤ ꯑꯗꯨ ꯀꯔꯁꯟꯅ ꯍꯥꯏꯈꯤ ꯀꯔꯁꯟ ꯑꯥꯔꯇꯤ ꯍꯥꯏꯔꯛꯄ ꯑꯃꯁꯨꯡ ꯒꯣꯇꯥꯜꯒꯤ ꯃꯈꯣꯜ ꯑꯃꯁꯨꯡ ꯁꯪꯈꯒꯤ ꯈꯣꯟꯖꯦꯜꯁꯤꯡ ꯑꯗꯨ ꯇꯥꯕꯗꯒꯤ JJꯁꯨ ꯂꯩꯕ ꯉꯝꯗ꯭ꯔꯗꯨꯅ ꯃꯍꯥꯛꯀꯤ ꯍꯥꯕꯦꯂꯤꯒꯤ ꯊꯣꯡꯅꯥꯎ ꯑꯗꯨꯗꯒꯤ ꯌꯦꯡꯉꯛꯈꯤ ꯃꯇꯧ ꯑꯁꯨꯝꯅ ꯈꯨꯡꯒꯪ ꯑꯗꯨꯗ ꯂꯩꯔꯤꯕ ꯃꯤ ꯈꯨꯗꯤꯡꯃꯛ ꯑꯗꯨ ꯁꯤꯔꯖꯤꯒꯤ ꯗꯔꯁꯟ ꯇꯧꯗꯨꯅ ꯆꯥꯛ ꯆꯥꯅꯈꯤ ꯁꯣꯝ ꯅꯥꯀꯟꯗꯅ ꯄ꯭ꯔꯦꯁ ꯑꯗꯨꯗ ꯁꯣꯂꯥꯞꯖꯤ ꯂꯥꯛꯇꯨꯅ ꯃꯐꯝ ꯑꯁꯤꯗ ꯐꯣꯡꯅꯔꯤꯕ ꯈꯕꯔ ꯀꯥꯒꯖ ꯀꯌꯥꯁꯤꯡ ꯑꯁꯤꯗ ꯍꯥꯕꯦꯂꯤꯒꯤ ꯃꯃꯥꯡꯗ ꯅꯪꯅ ꯁꯤꯔꯖꯤꯒꯤ ꯐꯣꯇꯣ ꯄꯨꯊꯣꯛꯇꯨꯅ ꯄꯨꯖꯥ ꯇꯧꯔꯗꯨꯅ ꯃꯌꯥꯝ ꯆꯥꯛ ꯄꯤꯖꯈꯤꯕꯒꯤ ꯋꯥꯔꯤꯁꯤ ꯁꯦꯒꯥꯛ ꯐꯥꯎꯔꯦ ꯍꯥꯏꯗꯨꯅ ꯄꯥꯎꯗ ꯊꯝꯃꯤ ꯈꯕꯔꯁꯤꯡ ꯑꯗꯨ ꯄꯣꯔꯛꯇꯨꯅ ꯃꯍꯥꯛꯅꯁꯨ ꯀꯔꯁꯟꯗ ꯌꯦꯡꯍꯟꯈꯤ ꯇꯟꯖꯥ ꯑꯗꯨꯗ ꯃꯐꯝ ꯑꯗꯨꯗ ꯄ꯭ꯔꯦꯁ ꯑꯗꯨꯗ ꯊꯕꯛ ꯁꯨꯔꯤꯕ ꯅꯨꯄꯥ ꯑꯗꯨꯁꯨ ꯉꯔꯥꯡ
ꯃꯍꯥꯛꯅ ꯄꯨꯈꯤꯕ ꯈꯕꯔ ꯀꯥꯒꯖꯁꯤꯡ ꯑꯗꯨ ꯂꯣꯏꯅ ꯄꯨꯗꯨꯅ ꯆꯠꯈꯤꯕꯒꯤꯗꯃꯛꯇ ꯃꯍꯥꯛ ꯌꯥꯝꯅ ꯅꯤꯡꯉꯝꯗꯕ ꯑꯗꯨ ꯐꯣꯡꯗꯣꯛꯇꯨꯅ ꯂꯩꯈꯤ ꯇꯟꯖꯥ ꯑꯗꯨꯗ ꯃꯐꯝ ꯑꯗꯨꯗ ꯉꯁꯥꯏꯒꯤ ꯍꯨꯏꯆꯦꯜ ꯈꯣꯡꯂꯛꯈꯤꯕ ꯅꯨꯄꯤ ꯑꯗꯨ ꯂꯥꯛꯏ ꯍꯨꯏꯆꯦꯜ ꯈꯣꯡꯂꯛꯈꯤꯕ ꯅꯨꯄꯤ ꯑꯗꯨ ꯃꯐꯝ ꯑꯗꯨꯗ ꯂꯥꯛꯄ ꯃꯇꯝ ꯑꯗꯨꯗ ꯃꯍꯥꯛꯅ ꯄ꯭ꯔꯦꯁ ꯑꯗꯨꯗ ꯊꯕꯛ ꯁꯨꯔꯤꯕ ꯅꯨꯄꯥ ꯑꯗꯨꯅ ꯋꯥꯔꯗ ꯑꯃ ꯑꯅꯤ ꯁꯦꯝꯕ ꯃꯇꯝꯗ ꯋꯥꯔꯗ ꯑꯗꯨꯒꯤ ꯕꯅꯥꯟꯁꯤꯡ ꯑꯗꯨ ꯂꯥꯟꯕ ꯑꯃꯁꯨꯡ ꯁꯣꯏꯕꯒꯤ ꯃꯑꯣꯡ ꯑꯗꯨꯅ ꯃꯍꯥꯛꯅ ꯆꯪꯁꯤꯜꯂꯗꯨꯅ ꯃꯁꯤꯒꯤ ꯕꯅꯥꯟꯁꯤꯡ ꯑꯁꯤ ꯂꯥꯜꯂꯦ ꯍꯥꯏꯗꯨꯅ ꯁꯦꯝꯗꯣꯛꯏ ꯃꯐꯝ ꯑꯗꯨꯗ ꯃꯍꯥꯛ ꯆꯪꯂꯛꯄꯒꯤ ꯃꯑꯣꯡ ꯑꯗꯨ ꯎꯔꯨꯕ ꯃꯇꯝꯗ ꯀꯔꯁꯟꯅ ꯅꯪ ꯀꯅꯥꯅꯣ ꯍꯥꯏꯗꯨꯅ ꯍꯪꯉꯤ ꯃꯗꯨꯗ ꯅꯨꯄꯤ ꯑꯗꯨꯅ ꯑꯩꯒꯤ ꯃꯤꯡ ꯚꯤꯔꯥꯖ ꯀꯧꯏ ꯍꯥꯏꯗꯨꯅ ꯍꯥꯏꯔꯛꯏ ꯅꯍꯥꯟ ꯍꯚꯦꯂꯤꯒꯤ ꯃꯃꯥꯡꯗ ꯍꯨꯏꯆꯦꯜ ꯈꯣꯡꯂꯛꯈꯤꯕ ꯅꯨꯄꯤ ꯑꯗꯨꯅꯤ ꯍꯥꯏꯗꯨꯅꯁꯨ ꯍꯥꯏꯔꯛꯏ ꯀꯩꯗꯧꯕ ꯂꯥꯛꯄꯅꯣ ꯍꯥꯏꯗꯨꯅ ꯍꯪꯕ ꯃꯇꯝꯗ ꯑꯩ ꯃꯐꯝ ꯑꯁꯤꯗ ꯊꯕꯛ ꯌꯥꯎꯒꯦ ꯊꯕꯛ ꯄꯤꯕꯤꯌꯨ ꯍꯥꯏꯗꯨꯅ ꯂꯥꯛꯂꯤꯕꯅꯤ ꯍꯥꯏꯗꯨꯅ ꯈꯨꯝꯃꯤ ꯂꯥꯏꯔꯤꯛ ꯂꯥꯏꯁꯨ ꯍꯩꯕ꯭ꯔꯥ ꯍꯥꯏꯗꯨꯅ ꯍꯪꯉꯤ ꯃꯗꯨꯗ ꯂꯥꯏꯔꯤꯛ ꯂꯥꯏꯁꯨ ꯍꯩꯕꯒꯤ ꯅꯠꯇ꯭ꯔꯣ ꯃꯁꯤꯗ ꯋꯥꯔꯗ ꯑꯅꯤ ꯑꯍꯨꯝ ꯂꯥꯟꯕ ꯃꯇꯝꯗ ꯑꯩꯅ ꯁꯦꯝꯗꯣꯛꯂꯤꯕꯗꯣ ꯑꯗꯨꯒ ꯑꯩ ꯑꯁꯤ ꯀ꯭ꯂꯥꯁ 10 ꯑꯍꯨꯝꯂꯛ ꯃꯔꯤꯔꯛꯇꯤ ꯊꯥꯔꯦ ꯍꯥꯏꯕꯗꯤ ꯐꯦꯜ ꯑꯣꯏꯕꯒꯤꯅꯤ ꯍꯥꯏꯗꯨꯅ ꯍꯥꯏꯔꯛꯏ ꯑꯗꯨ ꯑꯣꯏꯇꯥꯔꯒꯁꯨ ꯑꯩ ꯄꯥꯁ ꯐꯥꯎꯕꯗꯤ ꯇꯧꯔꯦ ꯍꯥꯏꯗꯨꯅ ꯃꯍꯥꯛꯅ ꯀꯔꯁꯟꯗ ꯍꯥꯏꯔꯛꯏ ꯀꯔꯁꯟꯅꯗꯤ ꯊꯕꯛ ꯁꯨꯕ ꯃꯇꯝꯗ ꯑꯩꯗꯤ ꯇꯣꯂꯣꯞ ꯄꯤꯕ ꯉꯝꯃꯣꯏ ꯍꯥꯏꯗꯨꯅ ꯍꯥꯏꯔꯛꯏ ꯍꯥꯏꯕꯗꯤ ꯑꯩꯈꯣꯏꯗꯤ ꯌꯥꯝꯅ ꯄꯤꯛꯄ ꯄ꯭ꯔꯦꯁꯅꯤ ꯃꯐꯝ ꯑꯁꯤꯗ ꯑꯩꯅ ꯃꯤꯁꯤꯡ ꯑꯁꯤ ꯇꯣꯂꯣꯞ ꯀꯥ ꯍꯦꯟꯅ ꯄꯤꯕ ꯉꯝꯗꯦ ꯍꯥꯏꯗꯨꯅꯁꯨ ꯍꯥꯏꯔꯛꯏ ꯁꯣꯝ ꯅꯥꯀꯟꯗꯗꯤ ꯅꯨꯄꯥ ꯑꯗꯨꯅ ꯅꯨꯄꯤ ꯑꯗꯨ ꯂꯥꯛꯂꯕꯅꯤꯅ ꯃꯍꯥꯛꯄꯨ ꯊꯕꯛꯇꯒꯤ ꯇꯥꯟꯊꯣꯛꯄꯤꯔꯗ꯭ꯔꯥ ꯍꯥꯏꯗꯨꯅꯁꯨ ꯄꯥꯈꯠꯂꯤ ꯃꯗꯨꯗ ꯚꯤꯔꯥꯖꯅ ꯀꯔꯤꯒꯨꯝꯕ ꯁꯃꯥꯖ ꯑꯃ ꯁꯦꯝꯗꯣꯛꯀꯦ ꯍꯥꯏꯕ ꯇꯥꯔꯒꯗꯤ ꯈꯔꯁꯨ ꯑꯋꯥꯕ ꯅꯪꯕ ꯇꯥꯕꯅꯤ ꯄꯩꯁꯥ ꯄꯥꯏꯔꯝꯃꯣꯏ ꯍꯥꯏꯕ ꯈꯪꯉꯤ ꯑꯗꯨ ꯑꯣꯏꯇꯥꯔꯒꯁꯨ ꯑꯩ ꯃꯐꯝ ꯑꯁꯤꯗ ꯄꯩꯁꯥ ꯂꯧꯗꯨꯅ ꯊꯕꯛ ꯇꯧꯔꯒꯦ ꯍꯥꯏꯗꯨꯅ ꯍꯥꯏꯔꯛꯏ ꯅꯨꯄꯤ ꯑꯁꯤꯅ ꯀꯔꯁꯟꯒꯤ ꯄ꯭ꯔꯦꯁ ꯑꯁꯤꯗ ꯄꯩꯁꯥ ꯂꯧꯗꯨꯅ ꯊꯕꯛ ꯁꯨꯕ ꯄꯥꯝꯕꯒꯤ ꯃꯔꯝ ꯑꯁꯤ ꯃꯌꯥꯝꯅ ꯀꯣꯟꯅ ꯈꯪꯕꯤꯔꯛꯀꯅꯤ ꯚꯤꯔꯥꯖ ꯑꯁꯤ ꯁꯥ ꯍꯥꯏꯕ ꯈꯣꯟꯊꯣꯛ ꯑꯁꯤ ꯍꯥꯏꯕꯗ ꯍꯦꯛ ꯁꯣꯏ ꯃꯔꯝ ꯑꯗꯨꯅ ꯀꯔꯁꯟꯅ ꯃꯍꯥꯛꯀꯤ ꯁꯥ ꯍꯥꯏꯕꯒꯤ ꯈꯣꯟꯊꯣꯛ ꯑꯁꯤ ꯇꯠꯇꯅ ꯁꯦꯝꯗꯣꯛꯏ ꯑꯃꯁꯨꯡ ꯊꯕꯛ ꯇꯧꯗꯨꯅ ꯂꯩꯔꯤꯕ ꯑꯍꯜ ꯑꯗꯨꯕꯨ ꯆꯪꯁꯤꯜꯂꯨ ꯅꯪꯒꯤ ꯊꯕꯛ ꯑꯁꯤ ꯑꯩ ꯇꯧꯔꯒꯦ ꯍꯥꯏꯗꯨꯅ ꯃꯍꯥꯛꯅ ꯑꯍꯜ ꯑꯗꯨꯒꯤ ꯊꯕꯛ ꯑꯗꯨꯕꯨꯗꯤ ꯃꯨꯟꯈꯤ ꯑꯗꯨꯕꯨ ꯑꯍꯜ ꯑꯗꯨ ꯄ꯭ꯂꯦꯁ ꯑꯗꯨꯗꯒꯤ ꯇꯥꯟꯊꯣꯛꯄꯗꯤ ꯅꯠꯇꯦ ꯁꯣꯝ ꯅꯥꯀꯟꯗꯅ ꯖꯦꯖꯦꯒꯤ ꯃꯅꯥꯏ ꯑꯗꯨꯅ ꯖꯦꯖꯦꯗ ꯍꯚꯦꯂꯤꯒꯤ ꯊꯣꯡ ꯑꯁꯤ ꯍꯥꯡꯂꯁꯤꯔꯥ ꯍꯥꯏꯗꯨꯅ ꯍꯪꯉꯤ ꯃꯐꯝ ꯑꯁꯤꯗ ꯂꯩꯔꯤꯕ ꯃꯤꯁꯤꯡ ꯑꯁꯤꯅ ꯍꯚꯦꯂꯤꯒꯤ ꯊꯣꯡ ꯑꯁꯤ ꯂꯣꯟꯕ ꯇꯥꯔꯒꯁꯨ ꯈꯣꯡꯅꯥꯡ ꯃꯈꯣꯡ ꯑꯗꯨꯗ ꯂꯩꯔꯤꯕ ꯂꯥꯏ ꯑꯗꯨ ꯂꯥꯠꯇꯨꯅ ꯂꯩꯔꯕꯅꯤꯅ ꯊꯣꯡ ꯂꯣꯟꯗꯨꯅ ꯂꯩꯔꯨꯕꯒꯤ ꯀꯥꯟꯅꯕ ꯀꯔꯤ ꯂꯩꯔꯤ ꯈꯔ ꯂꯩꯔꯛꯄ ꯇꯥꯔꯒꯗꯤ ꯃꯈꯣꯏꯅ ꯃꯐꯝ ꯑꯗꯨꯗ ꯑꯗꯨꯝ ꯍꯚꯦꯂꯤꯅꯤ ꯈꯟꯗꯨꯅ ꯂꯥꯏ ꯂꯥꯠꯈꯤꯕꯁꯨ ꯈꯪꯗꯦ ꯍꯥꯏꯗꯨꯅ ꯍꯥꯏꯔꯛꯏ ꯃꯗꯨꯗ ꯖꯦꯖꯦꯅ ꯃꯗꯨꯒꯤ ꯄꯥꯄꯤ ꯑꯗꯨꯅ ꯑꯩꯉꯣꯟꯗ ꯂꯥꯜꯂꯦ ꯍꯥꯏꯖꯗ꯭ꯔꯤ ꯐꯥꯎꯕꯗꯤ ꯍꯚꯦꯂꯤꯒꯤ ꯊꯣꯡ ꯑꯁꯤ ꯁꯨꯛꯍꯥꯡ ꯍꯥꯡꯂꯔꯣꯏ ꯍꯥꯏꯗꯨꯅ ꯍꯥꯏꯔꯛꯏ ꯀꯔꯤꯒꯨꯝꯕ ꯃꯍꯥꯛꯅ ꯂꯥꯜꯂꯦ ꯍꯥꯏꯖꯗꯕ ꯇꯥꯔꯒꯗꯤ ꯀꯔꯤ ꯇꯧꯒꯅꯤ ꯍꯥꯏꯗꯨꯅ ꯃꯍꯥꯛꯀꯤ ꯃꯅꯥꯏ ꯑꯗꯨꯅ ꯍꯪꯂꯛꯄ ꯃꯇꯝ ꯑꯗꯨꯗ ꯃꯍꯥꯛꯀꯤ ꯃꯄꯥꯕꯨ ꯀꯧꯔꯒ ꯀꯤꯍꯟ ꯈꯪꯍꯟꯕ ꯇꯥꯔꯦꯗꯅ ꯍꯥꯏꯗꯨꯅ ꯍꯥꯏꯔꯛꯏ ꯑꯁꯨꯝ ꯇꯧꯗꯨꯅ ꯖꯦꯖꯦꯅ ꯀꯔꯁꯟꯒꯤ ꯃꯄꯥꯕꯨ ꯃꯍꯥꯛꯀꯤ ꯍꯚꯦꯂꯤ ꯑꯗꯨꯗ ꯀꯧꯍꯜꯂꯤ ꯑꯃꯁꯨꯡ ꯅꯪꯒꯤ ꯅꯆꯥꯅꯨꯄꯥ ꯑꯁꯤꯅ ꯇꯧꯔꯤꯕ ꯃꯑꯣꯡ ꯑꯁꯤ ꯅꯪꯗꯤ ꯂꯥꯞꯅ ꯂꯩꯔꯕꯅꯤꯅ ꯈꯪꯉꯝꯃꯣꯏ ꯃꯍꯥꯛꯀꯤ ꯈꯕꯔ ꯑꯁꯤ ꯅꯈꯣꯏꯒꯤ ꯑꯗ꯭ꯋꯥꯏꯗ ꯌꯧꯔꯛꯇꯕꯅꯤꯅ ꯑꯩꯒꯤ ꯃꯔꯝꯗ ꯃꯍꯥꯛꯅ ꯑꯔꯥꯟꯕ ꯀꯌꯥ ꯃꯔꯨꯝ ꯐꯣꯡꯗꯨꯅ ꯂꯩꯔꯤꯕ ꯑꯁꯤ ꯌꯥꯝꯅ ꯈꯨꯗꯣꯡꯊꯤꯅꯤꯡꯉꯥꯏ ꯑꯣꯏꯔꯛꯀꯅꯤ ꯅꯈꯣꯏꯒꯤ ꯏꯃꯨꯡꯗꯁꯨ ꯑꯋꯥꯕ ꯇꯥꯒꯅꯤ ꯑꯗꯨꯒ ꯅꯪꯁꯨ ꯑꯋꯥꯕ ꯇꯥꯒꯅꯤ ꯃꯁꯤ ꯌꯥꯝꯅ ꯊꯨꯅ ꯊꯤꯡꯉꯨ ꯍꯥꯏꯗꯨꯅ ꯃꯍꯥꯛꯅ ꯀꯔꯁꯟꯒꯤ ꯃꯄꯥꯗ ꯗꯥꯏꯔꯦꯛꯃꯛꯇꯤ ꯍꯥꯏꯗꯕꯤꯗ ꯀꯣꯏꯊꯣꯛꯑꯒ ꯋꯥ ꯑꯗꯨ ꯍꯥꯏꯈꯤ ꯁꯣꯝ ꯅꯥꯀꯟꯗꯅ ꯄ꯭ꯔꯦꯁꯇꯅ ꯚꯤꯔꯥꯖ ꯑꯃꯁꯨꯡ ꯀꯔꯁꯟ ꯑꯗꯨ ꯑꯅꯧꯕ ꯃꯈꯣꯏꯒꯤ ꯑꯥꯔꯇꯤꯀꯜ ꯑꯗꯨ ꯐꯣꯡꯅꯕꯒꯤꯗꯃꯛꯇ ꯁꯦꯝ ꯁꯥꯗꯨꯅ ꯂꯩꯔꯤꯉꯩ ꯇꯥꯟꯖꯥ ꯑꯗꯨꯗ ꯀꯔꯁꯟꯒꯤ ꯃꯄꯥ ꯑꯗꯨꯁꯨ ꯃꯈꯣꯏꯒꯤ ꯄ꯭ꯔꯦꯁ ꯑꯗꯨꯗ ꯂꯥꯛꯏ ꯄ꯭ꯔꯦꯁ ꯑꯗꯨꯗ ꯍꯦꯛ ꯂꯥꯛꯄ ꯃꯇꯝꯗ ꯃꯄꯥ ꯑꯗꯨꯕꯨ ꯎꯔꯨꯕ ꯃꯇꯝꯗ ꯕꯕꯥ ꯅꯪꯗꯤ ꯋꯥꯔꯗꯜꯗꯒꯤ ꯀꯔꯝ ꯀꯥꯟꯗ ꯂꯥꯛꯂꯤꯕꯅꯣ ꯍꯥꯏꯗꯨꯅ ꯍꯪꯉꯤ ꯃꯗꯨꯗ ꯃꯄꯥ ꯍꯥꯏꯕ ꯋꯥꯍꯩ ꯑꯗꯨ ꯇꯥꯕꯗꯒꯤ ꯚꯤꯔꯥꯖꯁꯨ ꯃꯀꯣꯛ ꯀꯨꯞꯄꯤ ꯃꯁꯤꯗ ꯚꯤꯔꯥꯖꯀꯤ ꯃꯒꯨꯟ ꯑꯃ ꯑꯩꯈꯣꯏꯅ ꯎꯕ ꯐꯪꯂꯤꯕ ꯑꯁꯤ ꯃꯌꯥꯝꯅ ꯀꯣꯟꯅ ꯈꯪꯕꯤꯔꯛꯀꯅꯤ ꯃꯗꯨꯗꯒꯤꯗꯤ ꯃꯄꯥ ꯑꯗꯨꯅ ꯍꯥꯏꯔꯛꯏ ꯑꯩ ꯅꯈꯣꯏꯒꯤ ꯈꯕꯔ ꯑꯁꯤꯗ ꯀꯔꯤꯒꯨꯝꯕ ꯑꯃꯇꯪ ꯐꯣꯡꯍꯟꯒꯦ ꯍꯥꯏꯗꯨꯅ ꯂꯥꯛꯂꯤꯕꯅꯤ ꯆꯦ ꯑꯗꯨ ꯃꯍꯥꯛꯅ ꯀꯔꯁꯟꯗ ꯄꯤ ꯀꯔꯁꯟꯅ ꯆꯦ ꯑꯗꯨ ꯄꯥꯔꯨꯕ ꯃꯇꯝꯗ ꯑꯩ ꯃꯨꯜꯖꯤ ꯖꯤꯕ꯭ꯔꯥꯖ ꯑꯁꯤ ꯀꯔꯁꯟ ꯗꯥꯁ ꯍꯥꯏꯔꯤꯕ ꯃꯤꯁꯛ ꯑꯁꯤꯒ ꯃꯔꯤ ꯑꯃꯠꯇ ꯂꯩꯅꯗ꯭ꯔꯦ ꯃꯍꯥꯛ ꯑꯁꯤ ꯑꯩꯒꯤ ꯏꯆꯥ ꯑꯣꯏꯗ꯭ꯔꯦ ꯑꯩꯒꯤ ꯂꯟ ꯊꯨꯝ ꯁꯝꯄꯇꯤ ꯄꯨꯝꯅꯃꯛꯇꯒꯤ ꯃꯍꯥꯛꯀꯤ ꯁꯔꯨꯛ ꯑꯁꯤ ꯌꯥꯎꯗ꯭ꯔꯕꯅꯤ ꯈꯕꯔ ꯑꯁꯤꯗ ꯃꯍꯥꯛꯅ ꯐꯣꯡꯂꯛꯂꯤꯕ ꯑꯃꯁꯨꯡ ꯃꯍꯥꯛꯅ ꯏꯔꯛꯂꯤꯕꯁꯤꯡ ꯑꯁꯤ ꯑꯩꯈꯣꯏꯒ ꯃꯔꯤ ꯑꯃꯠꯇ ꯂꯩꯅꯗꯦ ꯍꯥꯏꯗꯨꯅ ꯍꯥꯏꯔꯛꯏ ꯋꯥꯍꯩꯗꯨ ꯄꯥꯔꯨꯕ ꯃꯇꯝꯗ ꯁꯣꯝ ꯅꯥꯀꯟꯗꯗꯤ ꯀꯔꯁꯟ ꯗꯥꯁꯇꯤ ꯉꯛꯄꯅ ꯈꯝ ꯊꯦꯡꯈꯤ ꯚꯤꯔꯥꯖꯁꯨ ꯇꯧꯔꯤꯕ ꯃꯑꯣꯡ ꯑꯁꯤ ꯀꯔꯤꯅꯣ ꯍꯥꯏꯗꯨꯅ ꯈꯟꯖꯗꯨꯅ ꯂꯩ ꯃꯗꯒꯤꯗꯤ ꯀꯔꯁꯟ ꯗꯥꯁꯅ ꯍꯥꯏꯔꯛꯏ ꯕꯕꯥꯅ ꯏꯕ ꯈꯨꯏꯅꯤ ꯑꯗꯨꯕꯨ ꯃꯁꯤꯗ ꯉꯥꯡꯊꯣꯔꯛꯂꯤꯕ ꯋꯥꯐꯝꯁꯤꯡ ꯑꯁꯤꯗꯤ ꯌꯗꯨꯅꯥꯊ ꯃꯍꯥꯔꯥꯖꯀꯤ ꯋꯥꯉꯥꯡ ꯁꯉꯥꯡ ꯃꯥꯜꯂꯤ ꯍꯥꯏꯗꯨꯅ ꯍꯥꯏꯔꯛꯏ ꯋꯥꯍꯩꯗꯨ ꯇꯥꯔꯨꯕ ꯃꯇꯝꯗ ꯃꯄꯥꯅ ꯅꯪꯅ ꯇꯧꯔꯤꯕ ꯊꯕꯛ ꯑꯁꯤ ꯊꯨꯅ ꯍꯟꯇꯣꯛ ꯃꯉꯣꯟꯗ ꯂꯥꯜꯂꯦ ꯍꯥꯏꯖꯔꯨꯆꯣ ꯍꯥꯏꯗꯨꯅ ꯍꯥꯏꯔꯛꯏ ꯂꯥꯜꯂꯦ ꯍꯥꯏꯔꯣꯏ ꯍꯥꯏꯗꯨꯅ ꯀꯔꯁꯟ ꯗꯥꯁꯅ ꯍꯥꯏꯔꯛꯏ ꯑꯗꯨ ꯑꯣꯏꯇꯥꯔꯒꯗꯤ ꯐꯔꯦ ꯉꯁꯤꯗꯒꯤ ꯅꯪꯒ ꯑꯩꯒ ꯃꯔꯤ ꯑꯃꯠꯇ ꯂꯩꯅꯗ꯭ꯔꯕꯅꯤ ꯑꯗꯨꯒ ꯅꯪ ꯑꯁꯤ ꯁꯥꯒꯩꯗꯒꯤꯁꯨ ꯑꯩꯈꯣꯏꯅ ꯇꯥꯟꯊꯣꯛꯂꯕꯅꯤ ꯌꯨꯝꯗꯒꯤꯁꯨ ꯍꯥꯟꯅ ꯇꯥꯟꯊꯣꯛꯇꯨꯅ ꯂꯩꯔꯦꯗꯅ ꯍꯥꯏꯗꯨꯅ ꯍꯥꯏꯔꯛꯏ ꯃꯗꯨꯗ ꯀꯔꯁꯟ ꯗꯥꯁꯅ ꯑꯩꯒꯤ ꯁꯥꯒꯩ ꯅꯥꯇꯩ ꯂꯩꯗꯨꯅ ꯑꯩꯉꯣꯟꯗ ꯊꯧꯅꯥ ꯄꯤꯒꯦꯗꯤ ꯍꯥꯏꯗ꯭ꯔꯗꯅ ꯑꯩꯕꯨ हन्ना चिंथनब होनब तारगदी सगै नातै अदु लैतबने हेन फरे विराज मसिगी चेसी हयेंगी चेफोंगदा याम थुना फोंगो हाइदुना महान विराजदा पीखी विराजसु उपाय लेतना चे अदु लौब ताखी
सिन्नमदुना अखोइना करसन दास असि वखल नुंगाइतना फमदुना लेरिंगे तंजादुदा मफम मदुदा विरास लातुना कैदौरगे हाइदुना हंगी मदुरा करसन दासना आई असि कमाय तौबनु खंगदेदा मरी मता अमत थंबा यादि अहमदना इमा मथंगदना किशोरी मदगिदि भाबो अदुगा हंदमुना बाबा असिजु अइंगोंदगी लामना चटकेदोरे अमगी मथंगदा अमा लोइना काइना भाइबदो ओइरे आइगी मीना आइबु वहन भाइबदो ओइरे मदुरा विरासना हरे इसागी लेइसे इसागी यातना चिकपनी करिगुंबा नंगी खंगना चानबा सिंग अदुना नंबु निंगनबा तारगदि नंगी खंगना चानदबा अनौबा नंगना थाजरिबा मिसक अदुबो नंगी खंगना चानबा ओहनबदि करि काई हाइबदि आइना नंगी अहानबा भाषण अदु तारबो मतमदा आई नंगु पुंगाव ngawki मरम मदुना लोहोंबा तारगदि आई नंगा लोहोंगनी हाइदुना लेपखि हाइदुना विरासु यामना हराउजना करसन तमी मदगिदि करसना किशोरीगी मतंगदुदि खंगनबरा मदुदा खंगले आई किशोरीगी वफम लोइना खंगनबनी अखोई बाबानसु आई खजाइदा अमुरक अनिरक्ति थारबनी अदुबो आई अखोई बाबाना हाइबगा ताबनति आई आइना तौबदो चुमलेना लेरिबनी मदुदा करसन दासना हाइरे नंग असि निंगाइदि खरा कनबा नुपिनिने अदुबो आइना निंगाइ कले हाइ तरगसु नंगी ननाक यावपा मतमदि यामना वाइ अदुगा आइसे फी लोनबा है चाक थोंबा है फुरित फिरोलदा तेनावादगिना साङा खुदिमक लोइना लोनबा है इमुंगी थबा इंखांसु लोइना है क्लास 10 फाउबदि तमे अदुगा इचिनाव मयाम मरक्ता आइना ख्वाइदगी अहलने अदुगा नंगसु अतोप नुपिनबु कना यागनीगे आई नतना आइंगोंदि हेनबा अतोप नुपि लेरिब्राने मदगिदि करसन दासना महाके वाहिरु ताव मतमदा ए करीबा मदुर विरासना रे अदुगी वानतेदा आइसे वा खरा ngangan taragasu thamoidi yamna sengjabani sam samna nangsu अतोप नुपि म थिगिदब नत्रे अदुगा आइना अतोप नुपा म थिगिदब सुनत्रे आइबो अखोइ बाबाना आइना लौदरिब नुपा आयुना लेदरिब नुपा अदुदि अंगाव वइगनि हाइदुना हारिबनि अदुगा अखोइ बाबानासु मफम मसिदा करिगुंबा तोसलाई पाइदुना लातिन पुदुना अंगाव थिबा चटपा तारगदि नंगोंदगी हेना अंगाव कनामत लेत्रे हाइदुना हाइबनि मरम मदुना नंगसु ngawrobaniना नंगोंद लेरगे हाइदुना हारे अदु फरे नंगा इगल होलनसी हाइदुना विरासना करसन दहरपा मतमदा करसनसु नोफे नोफे तोरदुना लोहोंबा ngamloi हाइदुना हारे वहाइ रुता मतमदा विरासु नोफे नोफे तोरदुना करिगिनो अदुदि हाइदुना हंगी ngamloi हाबसिदि आइना पीबा ऑप्शन अदुदा यावदबनि अदु फरे नंगना ngamloi हाबगी मरम मदु करिनो हाइदुना हंगी मदुदा करसन हारे विरास आइसे पांदम अमा थमलिबनि अदुगा करिगुम नंगना आइगी पुंसिदा लाकपा तारगदि आइगी पांदम से सोयदना कायगनि मरमदि आइगी पांदम मसिबु थुगाइबा ngambagi शक्ति लै वहाइ दु हरमदना मासु मफम अदुदगी चटखे मदुदा सोमनकनदि विरासना मान हौजि हरमलिबदु आइबु थगलिबरा नत्रगना आइबु सिधरिबा जाला